ꯁꯤ ꯑꯩꯈꯣꯏ ꯁꯅꯥꯗ ꯑꯩ ꯒꯤꯐ ꯃꯆꯥ ꯑꯃ ꯇꯧꯖꯔꯦꯀꯣ꯫ ꯑꯩ ꯏꯁꯥꯅ ꯉꯁꯥꯏ ꯍꯥꯏꯔꯤꯕꯁꯤ ꯑꯦꯟꯇꯤ ꯗꯦꯟꯗ꯭ꯔꯐꯅꯦ ꯍꯥꯏꯅ, ꯕꯠ ꯑꯁꯤ ꯄꯣꯠꯁꯦ ꯃꯥ ꯑꯝꯇ ꯌꯨꯁ ꯇꯧꯍꯟꯒꯦ, ꯑꯁꯤ ꯑꯗꯨꯝ ꯀꯥꯟꯅꯩ ꯀꯥꯟꯅꯗꯦꯗꯣ ꯑꯗꯨꯝ ꯁꯂꯥ ꯑꯗꯨꯝ ꯍꯥꯏꯖꯔꯅꯤ꯫ ꯑꯩ ꯆꯤꯡꯖꯩ ꯇꯥꯗꯁꯨ ꯃꯥꯏ ꯃꯁꯤꯅ ꯑꯗꯨꯝ ꯊꯣꯛꯆꯔꯅꯤ, ꯍꯥꯏꯖꯔꯅꯤ꯫ ꯁꯤꯁꯦ ꯃꯊꯛꯇ ꯇꯣꯉꯥꯟꯅ ꯇꯥ ꯂꯩꯕꯁꯦ ꯊꯥꯎꯁꯦꯀꯣ, ꯑꯁꯤ ꯍꯌꯦꯡ ꯌꯨꯁ ꯇꯧꯕ ꯃꯇꯝꯗ ꯈꯤꯇꯪ ꯆꯦꯛ ꯇꯧꯕꯤꯔꯒ ꯑꯗꯨꯝ ꯃꯥꯏ ꯑꯗꯨꯝ ꯀꯩꯅꯣ ꯇꯧꯕ꯫ ꯑꯁꯤꯅ ꯑꯩꯈꯣꯏꯒꯤ ꯗ꯭ꯔꯥꯏ ꯁ꯭ꯀꯤꯟꯁꯦ ꯑꯁꯤꯗꯅ ꯌꯥꯝꯅ ꯃꯁꯤ ꯀꯥꯟꯅꯕ ꯄꯤ ꯌꯥꯝ꯫ ꯍꯦꯜꯂꯣ ꯃꯌꯥꯝ, ꯃꯌꯥꯝ ꯄꯨꯝꯅꯃꯛꯄꯨ ꯈꯨꯔꯨꯝꯖꯔꯤ꯫ ꯑꯗꯨꯒ ꯃꯌꯥꯝ, ꯉꯁꯤꯒꯤ ꯚꯤꯗꯤꯑꯣꯁꯤꯗꯤ ꯀꯩ ꯑꯣꯏꯅꯤ ꯍꯥꯏ ꯀꯥꯟꯗ, ꯉꯁꯤꯁꯦ ꯑꯩ ꯄꯥꯎꯂꯦꯟ ꯍꯣꯏꯗ ꯂꯥꯛꯏꯕ꯫ ꯉꯁꯤꯒꯤ ꯏꯟꯇ꯭ꯔꯣꯁꯦ ꯄꯥꯎꯂꯦꯟ ꯍꯣꯏꯗꯅꯤ꯫ ꯄꯥꯎꯂꯦꯟꯒ ꯑꯩꯒꯁꯦ ꯂꯂꯥꯗ ꯉꯥꯏꯍꯥꯛ ꯊꯣꯛꯎꯒꯦ꯫ ꯀꯔꯤꯒꯤ ꯊꯣꯛꯇꯣꯏꯅꯣ ꯍꯥꯏꯕꯁꯦ, ꯑꯩꯈꯣꯏꯒꯤ ꯆꯤꯡꯃꯤꯜꯗꯒꯤ ꯑꯩꯈꯣꯏꯒꯤ ꯗꯗꯥ ꯑꯃꯈꯛ, ꯑꯩꯈꯣꯏ ꯏꯌꯥꯝꯕ ꯑꯃꯈꯛꯅꯦꯀꯣ, ꯀꯣꯁꯃꯦꯇꯤꯛ ꯗꯨꯀꯥꯟ ꯅꯧꯅ ꯍꯥꯡꯉꯦꯕ ꯂꯂꯥꯗ꯫ ꯑꯗꯣ ꯅꯧꯅ ꯍꯥꯡꯕꯗꯣ ꯑꯩꯅ ꯀꯨꯏꯔꯦ ꯍꯥꯏꯕ, ꯍꯥꯏꯗꯤ ꯀꯨꯏꯕ ꯃꯥꯅꯦ, ꯀꯨꯏꯗꯦꯕ ꯗꯨꯀꯥꯟ ꯍꯥꯡꯕꯕꯨꯗꯤ, ꯊꯥ ꯑꯃ ꯐꯥꯅꯤꯡ ꯃꯃꯥꯡ ꯑꯣꯏꯔꯝꯒꯗ꯭ꯔꯥ꯫ ꯑꯗꯣ ꯑꯩꯅ ꯃꯣꯏꯒꯤ ꯗꯨꯀꯥꯟꯁꯤꯗ ꯑꯝꯇꯪ ꯆꯠꯀꯦ, ꯃꯣꯏ ꯗꯗꯥ ꯍꯣꯏ ꯗꯨꯀꯥꯟꯁꯦ ꯁꯨꯝ ꯄꯣꯠ ꯑꯐ ꯑꯐꯕ ꯑꯩꯅ ꯑꯣꯟꯂꯥꯏꯟꯗꯒꯤ ꯆꯦꯟꯕ ꯄꯣꯠ ꯄꯨꯝꯅꯃꯛ ꯂꯣꯏ ꯑꯗꯨꯒ ꯐꯪꯉꯤ꯫ ꯑꯗꯨꯒ ꯑꯣꯟꯂꯥꯏꯟꯗꯒꯤ ꯆꯦꯟꯕ ꯍꯥꯏꯁꯤꯗꯤ ꯃꯌꯥꯝ ꯄꯨꯝꯅꯃꯛꯁꯨ ꯈꯪꯉꯤꯗꯨꯅꯤꯀꯣ, ꯑꯣꯔꯤꯖꯤꯅꯦꯜ ꯅꯠꯇꯕ ꯂꯣꯏꯅ ꯈꯦꯠꯅꯕ ꯂꯩꯕꯅꯤꯅ꯫ ꯑꯗꯨꯒ ꯑꯩꯅ ꯆꯠꯂꯒ ꯐꯖꯅ ꯍꯥꯏꯗꯤ ꯌꯦꯡꯉꯒ ꯀꯔꯤ ꯃꯇꯥꯡꯗ ꯀꯃꯥꯏ ꯀꯃꯥꯏꯅ ꯁ꯭ꯀꯤꯟ ꯀꯦꯌꯔ ꯃꯇꯥꯡꯗ ꯌꯦꯡꯉꯒ ꯀꯨꯞꯅ ꯂꯧꯕꯗꯣ ꯑꯗꯨꯅ ꯐꯩ ꯍꯥꯏꯅ ꯑꯩꯅ ꯑꯗꯨꯝ ꯆꯠꯀꯦ ꯍꯥꯏꯅ ꯈꯟꯕꯗꯤ ꯀꯨꯏꯔꯕꯅꯦꯕ꯫ ꯑꯗꯨꯒ ꯑꯩ ꯆꯠꯄꯁꯦ ꯐꯔꯛ ꯑꯃ ꯇꯥꯅ ꯆꯠꯄ꯫ ꯉꯁꯤꯁꯨ ꯅꯨꯡꯁꯥ ꯌꯥꯝ ꯁꯥꯕꯗꯣ ꯑꯣꯏꯌꯦ, ꯑꯗꯨꯕꯨ ꯑꯣꯏꯔꯒꯁꯨ ꯑꯩꯅ ꯁ꯭ꯋꯤꯇꯤ ꯍꯣꯏꯁꯨ ꯍꯧꯖꯤꯛ ꯂꯩꯍꯧꯋꯤ, ꯃꯣꯏ ꯍꯌꯦꯡ ꯍꯟꯗꯣꯏꯅꯤ꯫ ꯑꯗꯨꯅ ꯄꯥꯎꯂꯦꯟ ꯂꯩꯔꯤꯉꯩꯗ ꯄꯥꯎꯂꯦꯟꯁꯨ ꯌꯨꯝꯗ ꯂꯩ, ꯑꯗꯨꯅ ꯄꯥꯎꯂꯦꯟ ꯑꯝꯇꯪ ꯆꯠꯊꯣꯛꯎꯒꯦ ꯍꯥꯏꯅꯗꯤ ꯂꯥꯛꯏ꯫ ꯑꯗꯨꯒ ꯑꯩꯈꯣꯏ ꯁꯥꯟꯇꯤꯁꯨ ꯂꯥꯛꯀꯅꯤ, ꯑꯩꯈꯣꯏ ꯁꯥꯟꯇꯤꯁꯨ ꯂꯥꯛꯑꯒ ꯃꯥꯒ ꯁꯨꯝ ꯅꯝꯃꯤꯟꯅꯔꯒꯦ꯫ ꯑꯗꯨꯒ ꯑꯗꯨꯝ ꯀꯃꯥꯏ ꯀꯃꯥꯏ ꯇꯧꯕ ꯃꯣꯏꯒꯤ ꯄꯣꯠ ꯆꯩꯒꯤ ꯃꯇꯥꯡꯗ ꯃꯌꯥꯝ ꯈꯪꯕꯁꯨ ꯃꯌꯥꯝ ꯑꯃ ꯌꯥꯎꯔꯝꯃꯒꯅꯤ, ꯑꯗꯨꯒ ꯈꯪꯗꯕꯁꯨ ꯂꯩꯔꯝꯒꯅꯤ꯫ ꯑꯗꯨꯒ ꯈꯪꯗꯕ ꯃꯌꯥꯝꯗꯨꯁꯨ ꯉꯁꯤ ꯄꯨꯟꯅ ꯈꯪꯃꯤꯟꯅꯔꯁꯤ, ꯀꯃꯥꯏ ꯀꯃꯥꯏ ꯀꯔꯤ ꯀꯔꯤ ꯃꯇꯥꯡꯗ ꯄꯣꯠ ꯆꯩ꯫ ꯃꯣꯏꯅꯗꯤ ꯑꯌꯥꯝꯕ ꯄꯣꯠ ꯂꯣꯏꯅ ꯁꯨꯅ ꯂꯩ ꯍꯥꯏꯅ ꯑꯩꯅ ꯚꯤꯗꯤꯑꯣꯗꯁꯨ ꯁꯨꯝ ꯌꯦꯡꯕꯗꯗꯤ ꯄꯣꯠꯇꯤ ꯂꯣꯏ ꯁꯨꯅ ꯂꯩ, ꯑꯗꯨꯕꯨ ꯁꯨꯝ ꯏꯁꯥꯅ ꯆꯠꯂꯒ ꯀꯨꯞꯅ ꯁꯨꯝ ꯑꯀꯨꯞꯄꯗꯣ ꯃꯌꯥꯝꯗ ꯑꯃꯨꯛ ꯁꯤꯌꯔ ꯇꯧꯔꯛꯀꯦ꯫ ꯑꯗꯨꯒ ꯃꯌꯥꯝ ꯑꯩ ꯂꯂꯥ ꯌꯧꯔꯒ, ꯃꯐꯝꯗꯣ ꯌꯧꯔꯒ ꯁꯨꯝ ꯎꯠꯂꯛꯀꯦ꯫ ꯍꯧꯖꯤꯛꯀꯤꯗꯤ ꯄꯥꯎꯂꯦꯟꯒ ꯑꯩꯒ ꯊꯣꯛꯑꯒꯦ, ꯊꯣꯛꯑꯒ ꯑꯗꯨꯒꯤ ꯁꯨꯝ ꯎꯠꯂꯛꯑꯒꯦ꯫ ꯑꯩꯈꯣꯏ ꯍꯧꯖꯤꯛ ꯒꯥꯔꯤ ꯇꯣꯡꯉꯒꯦ꯫ ꯅꯨꯡꯁꯥ ꯈꯨꯁꯥꯁꯦ ꯌꯦꯡꯉꯨ, ꯂꯪꯇ꯭ꯔꯤꯛ ꯂꯪꯉꯒ ꯁꯪꯕ ꯑꯃ ꯌꯥꯎꯋꯦꯕꯣ꯫ ꯃꯌꯥꯝ ꯂꯂꯥ ꯌꯧꯔꯦ꯫ ꯑꯗꯣ ꯅꯣꯡ ꯅꯨꯃꯤꯠ ꯅꯤꯅꯤꯈꯛ ꯉꯥꯏꯍꯥꯛ ꯉꯥꯏꯍꯥꯛ ꯇꯥꯕꯗ ꯂꯂꯥꯒꯤ ꯐꯤꯕꯝ ꯌꯦꯡꯉꯨ ꯀꯩ ꯑꯣꯏꯒꯦ ꯍꯥꯏꯅ꯫ ꯅꯨꯡꯁꯥ ꯑꯃ ꯁꯥꯕꯅ꯫ ꯃꯌꯥꯝ, ꯑꯩ ꯍꯧꯖꯤꯛ ꯌꯧꯔꯦ꯫ ꯑꯗꯣ ꯑꯩꯅ ꯂꯥꯛꯏꯕ ꯗꯨꯀꯥꯟꯁꯦ, ꯀꯣꯁꯃꯦꯇꯤꯛ ꯗꯨꯀꯥꯟꯁꯦ, ꯄꯨꯔꯥ ꯑꯁꯤꯒꯤ ꯂꯦꯟꯃꯥꯔꯛꯁꯦ ꯁꯤꯒ ꯂꯩꯔꯦ꯫ ꯑꯣꯄꯣꯖꯤꯠꯇꯅꯦ ꯂꯂꯥ ꯄꯨꯂꯤꯁ ꯁ꯭ꯇꯦꯁꯟ ꯂꯩꯔꯦꯀꯣ꯫ ꯑꯗꯨꯗꯒꯤ ꯑꯩꯈꯣꯏ ꯁꯥꯟꯇꯤꯁꯨ ꯂꯩꯔꯦ꯫ ꯁꯤꯒ ꯂꯩꯔꯦ꯫ ꯑꯁꯤꯒꯅꯤ꯫ ꯃꯌꯥꯝ, ꯁꯤꯒ ꯂꯩꯔꯦ ꯗꯨꯀꯥꯟꯗꯣ꯫ ꯀꯤꯐ ꯀ꯭ꯂꯦꯝ ꯍꯥꯏꯕꯅꯦꯕ꯫ ꯁꯤꯒꯅꯤ꯫ ꯃꯊꯛꯇ ꯃꯣꯏ ꯑꯇꯣꯞꯄ ꯊꯕꯛ ꯁꯨꯔꯤ꯫ ꯂꯥꯛꯑꯣ ꯁꯥꯟꯇꯤ꯫ ꯁꯤ ꯂꯩꯔꯦ ꯃꯌꯥꯝ꯫ ꯃꯣꯏ ꯗꯗꯥꯁꯨ ꯁꯤꯒ ꯂꯩꯔꯦ꯫ ꯑꯩꯈꯣꯏ ꯄꯥꯎꯂꯦꯟꯁꯨ ꯁꯤꯒ ꯂꯩꯔꯦ꯫ ꯁꯤꯅꯤ꯫ ꯑꯩꯈꯣꯏ ꯑꯦꯛꯆꯨꯋꯦꯂꯤ ꯍꯥꯡꯕꯗꯤ ꯍꯟꯗꯛ ꯃꯥꯔꯆꯀꯤ ꯗꯦꯠ 8ꯗꯒꯤ ꯍꯥꯡꯕꯅꯤ꯫ ꯀꯨꯏꯕꯨꯗꯤ ꯀꯨꯏꯗ꯭ꯔꯤ꯫ ꯍꯣꯏ, ꯀꯨꯏꯗ꯭ꯔꯤ꯫ ꯗꯨꯀꯥꯟꯁꯨ ꯌꯥꯝ ꯐꯖꯩ꯫ ꯄꯣꯠꯁꯨ ꯈꯔ ꯐꯖꯒꯗꯕꯗꯤ ꯋꯥꯠꯂꯤ꯫ ꯈꯔ ꯋꯥꯠꯂꯤ, ꯈꯔ ꯋꯥꯠꯂꯤ꯫ ꯀꯩ ꯑꯩꯈꯣꯏꯁꯨ ꯁ꯭ꯇꯥꯔꯠꯑꯞ ꯑꯣꯏꯔꯛꯄꯅꯤꯅꯅꯦ, ꯄꯣꯠꯁꯦ ꯑꯩꯈꯣꯏꯁꯨ ꯃꯐꯝ ꯉꯥꯛꯇ ꯈꯪꯗ ꯌꯥꯕꯀꯣ꯫ ꯑꯗꯨ ꯑꯣꯏꯔꯁꯨ ꯑꯗꯨꯝ ꯃꯌꯥꯝꯒꯤ ꯗꯤꯃꯥꯟ ꯃꯇꯨꯡ ꯏꯟꯅ, ꯍꯣꯏ, ꯀꯁꯇꯃꯔꯒꯤ ꯃꯌꯥꯝꯒꯤ ꯗꯤꯃꯥꯟ ꯃꯇꯨꯡ ꯏꯟꯅ ꯄꯣꯠꯁꯦ ꯑꯗꯨꯝ ꯂꯥꯛꯀꯅꯤꯗꯣ꯫ ꯑꯗꯣ ꯀꯁꯇꯃꯔ ꯗꯤꯃꯥꯟ ꯑꯣꯖꯥ ꯑꯣꯏꯅ ꯈꯔꯗꯤ ꯈꯪꯉꯛꯄꯁꯤꯗꯅꯦ, ꯀꯔꯝꯕ ꯄꯣꯠꯅ ꯈ꯭ꯋꯥꯏꯗꯒꯤ ꯍꯦꯟꯅ ꯅꯨꯄꯤꯁꯤꯡꯅ ꯑꯗꯨꯗꯤꯀꯣ, ꯀꯁꯇꯃꯔ ꯍꯥꯏꯁꯦ ꯑꯃꯗꯤ ꯇꯧꯔꯦ, ꯀꯁꯇꯃꯔ ꯈꯨꯗꯤꯡꯃꯛꯁꯨ ꯃꯥꯒꯤ ꯄ꯭ꯔꯗꯛꯁꯤꯡ ꯌꯨꯁ ꯇꯧꯕꯁꯦ ꯑꯝꯇ ꯃꯥꯟꯅꯗꯦ ꯌꯥꯕꯀꯣ꯫ ꯑꯗꯣ ꯑꯃꯅ ꯑꯃ, ꯑꯃꯅ ꯑꯃ, ꯑꯗꯨ ꯑꯣꯏꯔꯁꯨ ꯃꯣꯏ ꯄꯨꯝꯅꯃꯛꯀꯤ ꯃꯌꯥꯝꯒꯤ ꯐꯨꯜꯐꯤꯜ ꯇꯧꯅꯕꯗꯤ ꯍꯣꯠꯅꯔꯤ, ꯄꯨꯝꯅꯃꯛ ꯂꯣꯏꯕ ꯉꯝꯗ꯭ꯔꯒꯁꯨꯀꯣ꯫ ꯑꯗꯨ ꯇꯧꯔꯛꯈꯤꯅꯤ ꯑꯗꯨꯝ ꯇꯞ ꯇꯞꯅ ꯑꯗꯨꯝ꯫ ꯍꯧꯖꯤꯛ ꯁ꯭ꯇꯥꯔꯠꯑꯞꯅꯤꯅ ꯄꯣꯠꯁꯦ ꯈꯤꯇꯪ ꯋꯥꯠꯄꯨꯗꯤ ꯋꯥꯠꯂꯤ, ꯑꯗꯨ ꯑꯣꯏꯔꯁꯨ ꯂꯥꯛꯈꯤꯅꯤ ꯈꯔ꯫ ꯑꯗꯣ ꯍꯦꯟꯅ ꯆꯠꯄ ꯍꯥꯏꯕꯨ ꯍꯧꯖꯤꯛ ꯀꯩꯀꯩ ꯄꯣꯠ ꯆꯩ ꯂꯩꯕ ꯑꯣꯖꯥ ꯈꯔ ꯑꯩꯈꯣꯏꯗ ꯐꯖꯅ ꯑꯣꯀꯦ, ꯑꯗꯨ ꯑꯣꯏꯔꯒꯗꯤꯀꯣ, ꯁꯣꯝꯗ ꯑꯩꯈꯣꯏꯒꯤ ꯃꯥꯔꯀꯦꯠꯇ ꯂꯥꯏꯅ ꯐꯪꯗꯕ ꯄꯣꯠ ꯑꯃꯗꯤ ꯌꯦꯡꯍꯜꯂꯛꯀꯦ꯫ ꯔꯤꯆꯐꯤꯜ ꯀꯣ꯫ ꯑꯦꯛꯆꯨꯋꯦꯂꯤ ꯁꯤ 1964ꯒꯤ ꯃꯥꯏ ꯀꯩꯅꯣꯅꯤ, ꯍꯧꯔꯛꯄ ꯃꯇꯝꯅꯦꯕ꯫ ꯁꯤ ꯔꯤꯆꯐꯤꯜꯁꯦ ꯃꯥ ꯅꯦꯆꯨꯔꯦꯜꯅꯤ, ꯑꯦꯛꯆꯨꯋꯦꯂꯤ ꯃꯥꯁꯦ ꯁꯦꯂꯣꯟ ꯄ꯭ꯔꯣꯗꯛꯅꯦꯕ ꯑꯦꯛꯆꯨꯋꯦꯂꯤ ꯍꯥꯏꯔꯒ꯫ ꯑꯗꯣ ꯁꯦꯂꯣꯟ ꯄ꯭ꯔꯣꯗꯛꯁꯦ ꯑꯩꯈꯣꯏ ꯀꯩꯅꯣꯗ ꯃꯥꯔꯀꯦꯠꯇ ꯑꯣꯏꯅ ꯐꯪꯗꯕꯅꯤ, ꯑꯩꯅ ꯁꯤꯗ ꯑꯩꯒꯤ ꯁꯤꯗ ꯁꯣꯞꯁꯤꯗ ꯄꯨꯊꯔꯛꯄꯅꯦꯕ, ꯃꯌꯥꯝꯁꯨ ꯈꯪꯅꯕ ꯍꯥꯏꯅ꯫ ꯁꯣ ꯃꯥꯒꯤ ꯀ꯭ꯂꯤꯟꯖꯔ ꯂꯩꯔꯦ, ꯐꯦꯁ ꯋꯥꯁ ꯂꯩꯔꯦꯀꯣ, ꯑꯁꯨꯃꯥꯏꯅ ꯇꯧꯅ ꯍꯦꯅꯥ ꯂꯩꯔꯤ, ꯃꯣꯏꯆꯔꯥꯏꯖꯔ ꯂꯩꯔꯤ ꯃꯥꯒꯤ꯫ Then after ꯑꯁꯣꯝ ꯅꯥꯀꯟꯗ ꯂꯥꯛꯑꯒ ꯑꯩꯈꯣꯏꯒꯤ ꯂꯣꯇꯁ, ꯂꯣꯇꯁꯇ ꯃꯥꯔꯀꯦꯠꯇ ꯃꯌꯥꯝꯅ ꯎꯔꯤꯁꯤꯅ ꯑꯩꯈꯣꯏ ꯍꯥꯔꯕꯦꯜ ꯉꯥꯛꯇꯅꯦꯕ꯫ ꯑꯗꯨꯒ ꯑꯩ ꯁꯤꯗ ꯂꯥꯛꯏꯁꯤꯅ ꯇꯣꯇꯦꯂꯤ ꯄ꯭ꯔꯣꯐꯦꯁꯅꯦꯜ ꯐꯪꯒꯅꯤ꯫ ꯄ꯭ꯔꯣꯐꯦꯁꯅꯦꯜꯁꯦ ꯑꯦꯛꯆꯨꯋꯦꯂꯤ ꯃꯌꯥꯝꯅ ꯀꯩꯅꯣ ꯇꯧꯕ ꯌꯥꯗꯦ, ꯌꯣꯟꯕ ꯌꯥꯗꯦꯀꯣ꯫ ꯑꯗꯨ ꯑꯣꯏꯔꯒꯁꯨ ꯑꯩꯒꯤꯗꯤ ꯏꯁꯥꯒꯤ ꯁꯦꯂꯣꯟ ꯑꯃ ꯂꯩꯕꯅꯤꯅ ꯃꯁꯤꯒꯤ ꯑꯣꯊꯣꯔꯤꯇꯤꯁꯦ ꯑꯩꯉꯣꯟꯗ ꯐꯪꯉꯤ꯫ ꯑꯗꯨꯅ ꯑꯩ ꯁꯦꯂꯣꯟꯗ ꯊꯝꯒꯗꯕ ꯄꯣꯠ ꯆꯩꯅꯦ ꯑꯩ ꯄ꯭ꯔꯣꯐꯦꯁꯅꯦꯜ ꯄꯣꯠꯁꯦ ꯄꯨꯊꯣꯔꯛꯄꯅꯤ꯫ ꯕꯠ ꯑꯁꯤꯒꯤ ꯀꯥꯟꯅꯕ ꯍꯥꯏꯕꯨ ꯄ꯭ꯔꯣꯐꯦꯁꯅꯦꯜꯒꯤ ꯑꯁꯤꯒꯤ ꯔꯤꯖꯜ ꯌꯥꯝ ꯌꯥꯝ ꯌꯥꯡꯅ ꯐꯪꯉꯤ꯫ ꯑꯁꯤꯅꯤ꯫ ꯑꯁꯣꯝꯗ ꯂꯩꯔꯦ, ꯑꯦꯟꯇꯤ ꯕ꯭ꯂꯦꯃꯤꯁ ꯂꯩ ꯑꯩꯉꯣꯟꯗ, ꯑꯦꯟꯇꯤ ꯑꯦꯖꯤꯡ ꯐꯪꯒꯅꯤ, ꯑꯦꯟꯇꯤ ꯑꯦꯖꯤꯡ ꯁꯦꯔꯝ ꯐꯪꯒꯅꯤ, ꯑꯦꯟꯇꯤ ꯕ꯭ꯂꯦꯃꯤꯁꯀꯤ ꯁꯦꯔꯝ ꯐꯪꯒꯅꯤ, ꯑꯗꯩꯗꯤ ꯂꯣꯇꯁꯀꯤ ꯗꯦ ꯅꯥꯏꯠ ꯀ꯭ꯔꯤꯝ ꯐꯪꯒꯅꯤ, ꯑꯦꯟ ꯌꯥꯝ ꯃꯦꯟ ꯃꯔꯨ ꯑꯣꯏ ꯆꯠꯂꯤꯕ ꯑꯩꯈꯣꯏ ꯂꯣꯇꯁꯀꯤ ꯗꯔꯃꯥ ꯁ꯭ꯄꯥ ꯍꯥꯏꯅ ꯖꯄꯥꯅꯤꯁ, ꯑꯁꯤꯃꯁꯨ ꯑꯩꯉꯣꯟꯗ ꯑꯗꯨꯝ ꯑꯦꯕꯥꯏꯂꯦꯕꯜ ꯑꯣꯏꯔꯦ ꯍꯥꯏꯔꯒ, ꯑꯗꯨꯝ ꯍꯥꯔꯕꯜꯁꯨ ꯑꯗꯨꯝ ꯈꯔ ꯑꯗꯨꯝ ꯊꯝꯃꯤꯀꯣ꯫ ꯀꯅꯥꯒꯨꯝꯕ ꯀꯁꯇꯃꯔ ꯑꯃ ꯂꯥꯛꯑꯒ ꯑꯩꯈꯣꯏꯒꯤ ꯍꯥꯔꯕꯜ ꯄꯥꯝꯕ ꯀꯥꯡꯕꯨꯒꯤ ꯍꯥꯏꯅ ꯍꯥꯔꯕꯜꯒꯤ ꯑꯗꯨꯅꯤ꯫ ꯕꯠ ꯁꯖꯦꯁꯟ ꯍꯥꯏꯕꯨ ꯑꯩꯗꯤ ꯑꯩꯒꯤ ꯁꯤꯗ ꯂꯥꯛꯑꯒ ꯃꯤꯁꯤꯡꯁꯦ ꯃꯥꯏ ꯃꯥꯏꯒꯤ ꯁ꯭ꯀꯤꯟꯗꯨꯒꯤ ꯆꯥꯟꯅꯕꯗ ꯑꯩꯉꯣꯟꯗ ꯍꯥꯏꯔꯒꯗꯤ ꯑꯃꯨꯛ ꯍꯦꯟꯅ ꯃꯗꯨꯒꯤ ꯄ꯭ꯔꯗꯛꯇ ꯑꯩ ꯃꯉꯣꯟꯗ ꯀꯩꯅꯣ ꯇꯧꯕ ꯉꯝꯃꯤ꯫ ꯑꯁꯤꯅꯤ꯫ ꯀꯅꯥꯒꯨꯝꯕ ꯂꯥꯛꯑꯒ ꯑꯩ ꯑꯄꯥꯝꯕ ꯄꯤꯌꯨ ꯍꯥꯏꯕꯅ ꯃꯗꯨ ꯋꯥꯔꯤ ꯆꯠꯈ꯭ꯔꯦꯀꯣ꯫ ꯅꯠꯇꯕꯤꯗ ꯀꯔꯤꯒꯨꯝꯕ ꯁ꯭ꯀꯤꯟꯒꯤ ꯃꯇꯨꯡ ꯏꯟꯅ ꯈꯪꯅꯤꯡꯕ ꯇꯥꯔꯒꯗꯤ ꯑꯩ ꯁꯤꯗ ꯑꯩ ꯏꯁꯥꯃꯛꯁꯨ ꯑꯗꯨꯝ ꯈꯔ ꯈꯔ ꯑꯗꯨꯝ ꯈꯪꯅ ꯂꯥꯛꯑꯦ꯫ ꯑꯩ ꯇꯦꯛꯅꯤꯁꯤꯌꯟꯁꯨ ꯑꯗꯨꯝ ꯊꯝꯃꯤ ꯃꯌꯥꯝꯒꯤ ꯑꯣꯏꯂꯤ, ꯗ꯭ꯔꯥꯏ, ꯁꯦꯟꯁꯤꯇꯤꯚ ꯑꯗꯨꯃꯥꯏꯅ꯫ ꯑꯗꯩ ꯁꯣꯝ ꯅꯥꯀꯟꯗ ꯂꯥꯛꯑꯒ ꯁꯥ ꯂꯩꯔꯦ, ꯏꯟꯗꯨꯂꯦꯈꯥ ꯂꯩꯔꯦ꯫ ꯑꯁꯤ ꯋꯥꯏ ꯋꯥꯏ ꯑꯅꯧꯕ ꯄ꯭ꯔꯗꯛ, ꯑꯁꯤ ꯐꯦꯁ ꯋꯥꯁꯅꯤ꯫ ꯑꯦꯟ ꯁꯣꯝꯗ ꯃꯃꯥꯑꯔꯊꯀꯤ ꯄ꯭ꯔꯗꯛꯁꯨ ꯑꯗꯨꯝ ꯊꯝꯃꯦ꯫ ꯑꯗꯩ ꯃꯃꯥꯑꯔꯊꯇ ꯑꯣꯟꯂꯤ ꯐꯣꯔ ꯕꯦꯕꯤꯒꯤ ꯂꯩꯔꯤꯁꯦ ꯑꯩꯉꯣꯟꯗ ꯃꯃꯥꯑꯔꯊꯀꯤꯅꯤ, ꯑꯇꯣꯞꯄꯗꯤ ꯍꯧꯖꯤꯛ ꯂꯥꯛꯇ꯭ꯔꯤꯀꯣ, ꯂꯥꯛꯈꯤꯅꯤ ꯑꯇꯩꯁꯨ꯫ ꯑꯗꯨꯒꯤ ꯃꯇꯨꯡꯗ ꯁꯣꯝ ꯅꯥꯀꯟꯗꯅ ꯑꯩꯈꯣꯏꯒꯤ ꯐꯦꯁ ꯋꯥꯁ, ꯐꯦꯁ ꯋꯥꯁꯀꯤ ꯇꯥꯏꯞꯇ ꯑꯩ ꯂꯣꯇꯁꯀꯤ ꯐꯦꯁ ꯋꯥꯁ ꯂꯩꯔꯤ꯫ ꯑꯗꯨꯒꯤ ꯃꯇꯨꯡꯗ ꯃꯦꯀꯦꯐꯤꯟ ꯐꯪꯒꯅꯤ, ꯄ꯭ꯂꯝ ꯐꯪꯒꯅꯤ, VLCCꯒꯤ ꯂꯥꯛꯀꯅꯤ, ꯅꯥꯏꯀꯥ ꯐꯪꯒꯅꯤ, ꯕꯣꯝꯕꯦ ꯁꯦꯚꯤꯡꯁ, ꯒꯨꯗ ꯚꯥꯏꯕ꯭ꯁ, ꯖꯣꯕꯤꯁ ꯍꯔꯕꯜ, ꯑꯁꯨꯝꯕꯁꯦ ꯑꯩꯉꯣꯟꯗ ꯐꯦꯁ ꯋꯥꯁ ꯂꯥꯛꯀꯅꯤ꯫ ꯑꯗꯨꯒꯤ ꯃꯇꯨꯡꯗ ꯑꯩꯈꯣꯏꯒꯤ ꯗꯣꯛꯇꯔ ꯄ꯭ꯔꯦꯁꯀ꯭ꯔꯥꯏꯕꯀꯤ ꯃꯇꯨꯡ ꯏꯟꯅꯀꯣ, ꯗꯔꯃꯥꯇꯣꯂꯣꯖꯤꯁꯀꯤ ꯃꯇꯨꯡ ꯏꯟꯅ ꯑꯩꯈꯣꯏ ꯁꯦꯇꯥꯐꯤꯜ ꯂꯩꯅꯤ꯫ Then after ꯑꯩꯈꯣꯏꯒꯤ ꯕꯥꯌꯣꯇꯤꯛ ꯂꯩ ꯐꯪꯒꯅꯤ, ꯗꯔꯃꯥꯒꯤ ꯐꯪꯒꯅꯤ ꯀꯣ, ꯔꯥꯒꯥ ꯂꯥꯛꯀꯅꯤ, ꯄ꯭ꯂꯤꯛꯁꯀꯤ ꯁꯦꯔꯝ ꯂꯥꯛꯀꯅꯤ꯫ ꯑꯦꯟ ꯃꯦꯟ ꯑꯣꯏꯅ ꯏꯝꯄꯣꯔꯇꯦꯟ ꯑꯩ ꯍꯟꯗꯛ ꯑꯅꯧꯕ ꯄꯣꯠ ꯑꯃ ꯄꯨꯔꯛꯏꯁꯦ, ꯁꯤ ꯏꯝꯄꯣꯔꯇꯦꯟꯅꯤ, ꯑꯣꯁꯇ꯭ꯔꯦꯂꯤꯌꯟ ꯏꯝꯄꯣꯔꯇꯦꯟꯅꯤ, ꯁꯤꯁꯣꯜ ꯍꯥꯏꯅ꯫ ꯑꯁꯤꯒꯤ ꯕꯇꯔ ꯕꯥꯝꯁꯦ ꯌꯨꯁ ꯇꯧꯕ ꯀꯥꯡꯕꯨ ꯄꯨꯝꯅꯃꯛꯅ ꯌꯥꯝꯅ ꯃꯥꯒꯤ ꯀꯩꯅꯣꯁꯦ, ꯔꯤꯖꯜꯠꯁꯦ ꯐꯩ ꯍꯥꯏꯅꯤ ꯍꯥꯏꯀꯣ꯫ ꯍꯣꯏ, ꯑꯁꯤ ꯑꯩꯅꯕꯨꯗꯤ ꯌꯨꯁꯄꯨꯗꯤ ꯇꯧꯔꯨꯗ꯭ꯔꯤ, ꯕꯠ ꯀꯁꯇꯃꯔ ꯔꯤꯚ꯭ꯌꯨ ꯃꯇꯨꯡ ꯏꯟꯅ ꯑꯁꯤ ꯌꯥꯝ ꯀꯥꯟꯅꯩ ꯍꯥꯏ꯫ ꯑꯦꯟ ꯑꯗꯨꯝ ꯑꯩꯈꯣꯏ ꯒꯥꯔꯅꯤꯌꯔ ꯑꯗꯨꯝ ꯈꯔ ꯊꯝꯃꯦ꯫ ꯑꯁꯣꯝꯗ ꯑꯣꯂꯥꯡꯗꯥ ꯆꯪꯉꯛꯄꯅꯤꯅ ꯁꯝꯃꯔꯅꯤꯅ ꯄꯥꯎꯗꯔꯒꯨꯝꯕꯁꯨ ꯑꯗꯨꯝ ꯈꯔ ꯊꯝꯃꯤꯀꯣ꯫ ꯑꯩ ꯁꯣꯝꯗ ꯂꯥꯛꯑꯒ ꯄ꯭ꯔꯣꯐꯦꯁꯅꯦꯜ ꯄꯣꯠꯇꯀꯣ, ꯔꯥꯒꯥ ꯐꯪꯒꯅꯤ꯫ ꯑꯁꯤ ꯃꯥꯔꯀꯦꯠꯇ ꯌꯥꯝ ꯊꯤꯅ ꯔꯦꯌꯔ ꯑꯣꯏꯕ ꯄꯣꯠꯅꯤ꯫ ꯔꯥꯒꯥꯁꯦ ꯃꯐꯝ ꯈꯨꯗꯤꯡꯃꯛꯇ ꯂꯩꯇꯦ, ꯑꯦꯠꯂꯤꯁ ꯂꯔꯥꯗꯗꯤ ꯐꯪꯁꯨ ꯐꯪꯉꯣꯏꯀꯣ꯫ ꯑꯁꯤ ꯑꯃ ꯂꯩꯔꯅꯤ꯫ ꯔꯥꯒꯥꯗ ꯑꯩ ꯁꯦꯝꯄꯨ, ꯀꯟꯗꯤꯁꯅꯔ ꯋꯤꯠ ꯁꯦꯔꯝ ꯃꯁꯥꯒꯤ ꯍꯦꯌꯔꯒꯤꯗ ꯑꯁꯤꯒ ꯑꯗꯨꯝ ꯊꯝꯃꯦ꯫ ꯑꯗꯣ ꯑꯩꯗꯤ ꯀꯅꯥꯒꯨꯝꯕ ꯑꯃꯅ ꯑꯩꯈꯣꯏ ꯌꯨꯝꯗ ꯑꯩꯈꯣꯏꯒꯤ ꯐꯦꯁꯤꯌꯦꯜ ꯇꯧꯅꯤꯡꯕ ꯂꯩꯔꯁꯨ ꯀꯤꯠ ꯃꯆꯥ ꯃꯆꯥꯗ ꯑꯗꯨꯝ ꯂꯩꯒꯅꯤ ꯑꯩꯉꯣꯟꯗ꯫ ꯑꯗꯨꯒꯤ ꯃꯊꯛꯇ ꯃꯊꯛꯀꯤꯁꯤꯗꯤ ꯑꯩꯒꯤ ꯀꯩꯅꯣꯅꯤ, ꯐꯦꯁꯤꯌꯦꯜ ꯀꯤꯠꯅꯤ, ꯀꯩꯅꯣꯒꯤ, ꯁꯦꯂꯣꯟꯒꯤꯀꯣ꯫ ꯑꯗꯩ ꯁꯣꯝꯗ ꯑꯗꯨꯝ ꯇꯞ ꯇꯞꯅ ꯂꯥꯛꯑꯒ ꯄꯣꯠꯁꯦ ꯑꯗꯨꯝ ꯃꯌꯥꯝꯅꯁꯨ ꯑꯗꯨꯝ ꯈꯪꯕ ꯄꯣꯠ ꯉꯥꯛꯇꯅꯤꯀꯣ ꯁꯤꯗ ꯂꯩꯔꯤꯁꯦ꯫ ꯑꯗꯨꯝ ꯑꯩꯈꯣꯏꯒꯤ ꯁꯦꯚꯤꯡ ꯐꯣꯝ ꯍꯥꯏꯒꯨꯝꯕ, ꯑꯩꯈꯣꯏꯒꯤ, ꯀꯔꯤ ꯍꯥꯏꯅꯤ, ꯍꯤꯟꯗꯨꯁꯇꯥꯟ ꯌꯨꯅꯤꯂꯤꯚꯔꯒꯤ ꯐꯦꯌꯔ ꯑꯦꯟ ꯂꯚꯂꯤꯒꯨꯝꯕ, ꯗꯥꯕꯔ ꯒꯨꯂꯥ ꯖꯂꯤ, ꯋꯥꯏꯠ ꯇꯣꯟ, ꯚꯤꯋꯥꯁꯀꯨꯝꯕ, ꯑꯗꯩ ꯃꯤꯅ ꯑꯗꯨꯝ ꯌꯨꯝꯗ ꯌꯨꯁ ꯇꯧꯅꯕꯁꯤꯡꯁꯦꯀꯣ꯫ ꯑꯗꯩꯗꯤ ꯁꯦꯝꯄꯨꯗ ꯂꯣꯔꯤꯌꯦꯜ ꯂꯥꯛꯀꯅꯤ꯫ ꯑꯗꯨꯒꯤ ꯃꯇꯨꯡꯗ ꯒꯥꯔꯅꯤꯌꯔꯒꯤ ꯁ꯭ꯀꯤꯟ ꯀ꯭ꯂꯤꯟꯖꯔ ꯑꯃꯈꯛ ꯂꯥꯛꯏꯀꯣ꯫ ꯁꯤ ꯌꯥꯝꯅ ꯀꯥꯟꯗꯤ ꯀꯥꯟꯅꯩ, ꯋꯥꯇꯔ ꯏꯟ ꯑꯣꯏꯜꯅꯤ꯫ ꯑꯁꯤꯁꯦ ꯑꯣꯏꯜꯒ ꯏꯁꯤꯡꯒꯁꯦ ꯇꯣꯉꯥꯟ ꯇꯣꯉꯥꯟ ꯇꯥꯕ ꯎꯅꯤ, ꯑꯗꯨ ꯌꯨꯁ ꯇꯧꯕ ꯃꯇꯝꯗ ꯈꯤꯇꯪ ꯁꯦꯛ ꯇꯧꯔꯒ ꯌꯨꯁ ꯇꯧꯒꯗꯧꯕ꯫ ꯗꯤꯑꯣ ꯑꯃ ꯂꯥꯛꯑꯦ꯫ ꯁꯣꯝ ꯅꯥꯀꯟꯗꯅ ꯀꯩꯅꯣ ꯂꯩꯔꯦ꯫ ꯑꯁꯤꯁꯦ ꯑꯩ ꯑꯃꯨꯛ ꯎꯗ꯭ꯔꯤ, ꯁꯤ ꯄꯣꯠꯁꯦ꯫ ꯁꯤ ꯄꯣꯠꯁꯦ ꯅꯠꯇ꯭ꯔꯥ? ꯑꯁꯤ ꯀꯩꯅꯣꯅꯤ, ꯑꯁꯤꯁꯦ ꯀ꯭ꯂꯤꯟꯖꯔꯅꯦꯕ꯫ ꯑꯁꯤꯁꯦ ꯑꯩꯈꯣꯏꯒꯤ ꯐꯦꯁ ꯀ꯭ꯂꯤꯟꯖꯔ ꯍꯥꯏꯇꯥꯔꯦ꯫ ꯑꯁꯤ ꯑꯣꯏꯜꯒ ꯏꯁꯤꯡꯒꯁꯦꯀꯣ, ꯑꯁꯤ ꯄꯣꯠ ꯑꯃ ꯌꯦꯡꯖꯔꯛꯀꯦ꯫ ꯍꯥꯏꯗꯤ ꯃꯊꯛꯇ ꯇꯣꯉꯥꯟꯅ ꯂꯩꯌꯦꯕ꯫ ꯁꯤꯁꯦ ꯃꯊꯛꯇ ꯇꯣꯉꯥꯟꯅ ꯇꯥ ꯂꯩꯕꯁꯦ, ꯊꯥꯎꯁꯦꯀꯣ꯫ ꯑꯁꯤ ꯍꯌꯦꯡ ꯌꯨꯁ ꯇꯧꯕ ꯃꯇꯝꯗ ꯈꯤꯇꯪ ꯁꯦꯛ ꯇꯧꯕꯤꯔꯒ ꯑꯗꯨꯝ ꯃꯥꯏ ꯑꯗꯨꯝ ꯀꯩꯅꯣ ꯇꯧꯕ꯫ ꯑꯁꯤꯅ ꯑꯩꯈꯣꯏꯒꯤ ꯗ꯭ꯔꯥꯏ ꯁ꯭ꯀꯤꯟꯁꯦ, ꯑꯁꯤꯗꯅ ꯌꯥꯝꯅ ꯃꯁꯤ ꯀꯥꯟꯅꯕ ꯄꯤꯌꯦꯕ꯫ ꯑꯁꯤꯃ ꯂꯩꯔꯦ꯫ ꯁꯤ ꯐꯔꯝꯗꯧ ꯃꯥꯜꯂꯦ ꯎꯕꯗ꯫ ꯑꯗꯨꯒ ꯁꯣꯝ ꯅꯥꯀꯟꯗ ꯑꯩꯒꯤ ꯄꯔꯐ꯭ꯌꯨꯝꯒꯤ ꯀꯩꯅꯣ ꯂꯩꯔꯦ꯫ ꯑꯁꯣꯝꯅ ꯕꯦꯂꯥ ꯚꯤꯇꯥ ꯃꯦꯟ ꯑꯣꯏꯅ ꯍꯧꯖꯤꯛ ꯍꯧꯖꯤꯛꯀꯣ ꯃꯌꯥꯝꯅ ꯑꯩꯈꯣꯏ ꯌꯨꯇ꯭ꯌꯨꯕꯇꯁꯨ ꯀꯩꯅꯣꯗꯁꯨ ꯕꯦꯂꯥ ꯚꯤꯇꯥ ꯌꯦꯡꯉꯝꯒꯅꯤ꯫ ꯑꯗꯣ ꯕꯦꯂꯥ ꯚꯤꯇꯥꯒꯤ ꯄꯥꯔꯁꯦꯟꯇꯦꯖꯁꯦꯀꯣ, ꯁꯦꯝ ꯑꯣꯏꯅ ꯌꯨꯇ꯭ꯌꯨꯕꯇ ꯐꯪꯉꯤ ꯑꯗꯨꯃꯥꯏꯅ ꯁꯤꯗ ꯐꯪꯒꯅꯤ꯫ ꯃꯁꯤꯗꯤ ꯀꯩꯁꯨꯝ ꯇꯧꯕ ꯂꯩꯇꯦ꯫ ꯑꯁꯤꯗ ꯁ꯭ꯀꯥꯏ ꯂꯩꯔꯤ, ꯍꯅꯤꯋꯨꯗ ꯃꯦꯟ ꯑꯣꯏꯅ ꯆꯠꯄꯁꯦꯀꯣ, ꯑꯗꯩ ꯁꯤꯑꯣ ꯃꯦꯟ ꯂꯩ, ꯑꯗꯨꯒꯤ ꯃꯇꯨꯡꯗ ꯁꯦꯅꯣꯔꯤꯇꯥ ꯋꯨꯃꯟ, ꯑꯁꯤꯗꯤ ꯃꯅꯝ, ꯑꯁꯤ ꯅꯨꯄꯤꯒꯤꯗꯤ ꯃꯅꯝ ꯌꯥꯏꯀꯣ ꯐꯖꯅ꯫ ꯑꯗꯨꯒꯤ ꯃꯇꯨꯡꯗ ꯑꯩ ꯕꯤꯌꯥꯔꯗꯣꯒꯤꯁꯨ ꯊꯝꯃꯤ꯫ ꯑꯗꯨꯒꯤ ꯃꯇꯨꯡꯗ ꯄꯔꯐ꯭ꯌꯨꯝ ꯂꯦꯕꯀꯤꯁꯨ ꯑꯗꯨꯝ ꯂꯩ ꯑꯩꯉꯣꯟꯗ꯫ ꯑꯩꯈꯣꯏ ꯑꯇꯥꯡꯕ ꯃꯤꯅ ꯃꯁꯥꯒꯤ, ꯑꯦꯛꯆꯨꯋꯦꯂꯤ ꯃꯌꯥꯝꯗ ꯑꯣꯏꯗꯕꯗꯤ ꯉꯥꯡꯉꯔꯣꯏ꯫ ꯑꯁꯤꯁꯦ ꯑꯩ ꯀꯩꯅꯣꯅꯤ, ꯔꯦꯄ꯭ꯂꯤꯀꯥꯅꯤꯀꯣ꯫ ꯃꯌꯥꯝꯗ ꯑꯣꯏꯗꯕꯗꯤ ꯍꯥꯏꯔꯣꯏ, ꯁꯤ ꯔꯦꯄ꯭ꯂꯤꯀꯥꯅꯤ꯫ ꯀꯅꯥꯒꯨꯝꯕꯅ ꯒꯨꯆꯤꯒꯤ ꯄꯔꯐ꯭ꯌꯨꯝ, ꯑꯔꯃꯥꯅꯤ ꯀꯩꯒꯨꯝꯕ ꯊꯥꯅꯤꯡꯕ ꯇꯥꯔꯒꯗꯤ, ꯃꯥꯒꯤ ꯀꯩꯅꯣꯗꯨꯒꯤ ꯁꯦꯟꯠꯇꯣ ꯄꯥꯝꯕ ꯇꯥꯔꯒꯗꯤ ꯏꯍꯣꯡ ꯍꯣꯡꯅ ꯃꯥꯒꯤ ꯔꯦꯄ꯭ꯂꯤꯀꯥ ꯑꯃꯈꯛ ꯑꯩꯈꯣꯏ ꯊꯝꯃꯦ꯫ ꯃꯁꯤ ꯔꯦꯄ꯭ꯂꯤꯀꯥꯅꯤ꯫ ꯑꯗꯨꯒꯤ ꯃꯇꯨꯡꯗ ꯑꯩ ꯖꯥꯔꯥꯒꯤ ꯄꯔꯐ꯭ꯌꯨꯝ ꯊꯝꯃꯤ꯫ Then after ꯁꯣꯝꯗ ꯂꯥꯛꯑꯒ ꯑꯩꯈꯣꯏꯒꯤ ꯑꯖꯃꯜꯒꯤ ꯄꯔꯐ꯭ꯌꯨꯝ ꯂꯩꯔꯦꯀꯣ꯫ ꯑꯁꯤ ꯁ꯭ꯇꯣꯛꯁꯨ ꯐꯪꯒꯅꯤ, ꯀꯅꯥꯒꯨꯝꯕ ꯑꯃꯅ ꯍꯣꯜꯁꯦꯜ ꯇꯧꯅꯤꯡꯕ ꯇꯥꯔꯁꯨ ꯂꯧꯕ ꯌꯥꯅꯤ ꯁꯤꯗ꯫ ꯑꯗꯨ ꯃꯇꯨꯡꯗ ꯇꯥꯏꯇꯦꯅꯤꯌꯝ, ꯍꯧꯖꯤꯛ ꯍꯧꯖꯤꯛ ꯑꯣꯏꯅ ꯌꯥꯝꯅ ꯌꯥꯝ ꯀꯟꯅ ꯑꯩꯈꯣꯏꯒꯤ ꯑꯖꯃꯜꯒꯤꯅꯦ, ꯅꯨꯄꯤ ꯀꯥꯡꯕꯨꯒꯤ ꯇꯧꯔꯤꯁꯤ ꯁꯤ ꯇꯥꯏꯇꯦꯅꯤꯌꯝꯁꯦ꯫ ꯁꯤ ꯔꯦꯟꯖꯁꯨ ꯑꯗꯨꯝ ꯐꯖꯩ, 1200 ꯃꯌꯥ ꯑꯗꯨꯝ ꯂꯩ꯫ ꯑꯗꯨ ꯌꯥꯝꯅ ꯅꯨꯡꯁꯤꯕ ꯀꯩꯅꯣ ꯑꯃ ꯑꯣꯏ ꯍꯥꯏꯇꯥꯔꯦ ꯁꯤꯁꯦ꯫ ꯑꯗꯩ ꯁꯣꯝꯗꯅ ꯑꯩꯈꯣꯏꯒꯤ ꯔꯦꯅꯦꯒꯤꯀꯣ, ꯁꯤ ꯒ꯭ꯂꯣ ꯁ꯭ꯀꯤꯟ ꯁ꯭ꯄ꯭ꯔꯦꯅꯤ꯫ ꯑꯁꯤ ꯑꯌꯥꯝꯕꯅ ꯐꯪꯁꯨ ꯐꯪꯒꯟꯗꯦ꯫ ꯕꯠ ꯑꯩ ꯑꯗꯨꯝ ꯄꯣꯠ ꯑꯃꯅꯤ ꯑꯗꯨꯝ ꯃꯌꯥꯝꯒꯤ ꯀꯥꯏꯗꯅꯕ ꯍꯥꯏꯅ ꯄꯨꯊꯣꯔꯛꯏꯅꯤ꯫ ꯃꯊꯧ ꯀꯩꯅꯣ ꯇꯧꯋꯦ ꯍꯥꯏꯅ꯫ ꯑꯗꯨꯒꯤ ꯄ꯭ꯂꯝꯒꯤ ꯁꯦꯔꯝꯅꯤ꯫ ꯁꯤ ꯅꯤꯌꯥꯁꯤꯅꯦꯃꯥꯏꯠꯅꯦꯕꯀꯣ꯫ ꯃꯁꯤ ꯄ꯭ꯂꯝꯒꯤ ꯁꯦꯔꯝ ꯌꯥꯝꯅ, ꯁꯤ ꯔꯤꯌꯦꯜꯂꯤ ꯁꯤ ꯌꯥꯝ ꯇꯣꯏꯅꯁꯨ ꯀꯩꯅꯣ ꯇꯧꯗꯦ꯫ ꯑꯣꯟꯂꯥꯏꯟꯗꯕꯨꯗꯤ ꯐꯪꯒꯅꯤ꯫ ꯑꯗꯣ ꯃꯥꯔꯀꯦꯠ ꯃꯇꯨꯡ ꯏꯟꯅꯗꯤ ꯈꯔ ꯋꯥꯠꯄꯅꯤ꯫ ꯑꯗꯨꯑꯣꯏꯗꯤ NB perfume ꯂꯥꯛꯀꯅꯤꯀꯣ꯫ NBꯒꯤ ꯗꯤꯑꯣ ꯈꯔ ꯑꯩꯈꯣꯏꯒꯤ ꯂꯣ ꯔꯦꯟꯖꯇ ꯑꯩꯈꯣꯏ NB ꯗꯤꯑꯣ ꯃꯅꯝ ꯌꯥꯝ ꯅꯨꯡꯁꯤ ꯁꯤꯁꯦ꯫ Then after ꯑꯩꯈꯣꯏꯒꯤ ꯃꯣꯏꯁꯆꯔꯥꯏꯖꯔ ꯔꯤꯆꯐꯤꯜꯒꯤꯁꯦ ꯊꯝꯃꯤ꯫ ꯑꯁꯤ ꯃꯣꯏꯁꯆꯔꯥꯏꯖꯔꯁꯦ ꯍꯧꯖꯤꯛꯄꯨꯗꯤ ꯁꯝꯃꯔ ꯆꯪꯉꯦ, ꯕꯠ ꯋꯤꯟꯇꯔꯗꯗꯤ ꯃꯁꯤ ꯌꯥꯝ ꯊꯤꯅ ꯀꯥꯟꯅꯕ ꯄꯤ, ꯋꯤꯟꯇꯔꯒꯤꯗꯤ꯫ ꯑꯗꯣ ꯄꯣꯠꯇꯣ ꯐꯪꯍꯧꯗꯦ ꯍꯥꯏꯅ ꯑꯗꯨꯝ ꯄꯨꯊꯔꯛꯄꯒꯤ ꯋꯥꯅꯤꯀꯣ꯫ ꯑꯗꯨꯒꯤ ꯃꯇꯨꯡꯗ ꯑꯣꯁꯤꯌꯥꯒꯤ ꯑꯩꯉꯣꯟꯗ ꯀꯩꯅꯣ ꯑꯃ ꯂꯩ, ꯄꯥꯕꯦꯌꯥꯒꯤ ꯑꯩꯈꯣꯏꯒꯤ ꯑꯦꯟꯇꯤ ꯕ꯭ꯂꯦꯃꯤꯁ ꯀ꯭ꯔꯤꯝ ꯑꯃ ꯂꯩꯀꯣ꯫ ꯑꯁꯤꯁꯨ ꯔꯤꯌꯦꯜ ꯑꯣꯏ꯫ ꯑꯁꯤ ꯑꯣꯁꯤꯌꯥ ꯀ꯭ꯔꯤꯝꯁꯦ ꯍꯧꯖꯤꯛ ꯍꯧꯖꯤꯛ ꯑꯩꯉꯣꯟꯗꯁꯨ ꯄ꯭ꯔꯣꯗꯛꯇ ꯐꯪꯗꯅ ꯑꯃ ꯑꯅꯤꯈꯛ ꯊꯣꯔꯛꯏ꯫ ꯈꯔꯁꯨ ꯂꯧꯅꯈ꯭ꯔꯦ, ꯑꯗꯨꯕꯨꯗꯤ ꯀꯩꯅꯣ ꯇꯧꯗ꯭ꯔꯤꯁꯦ꯫ ꯁꯤꯅ ꯀꯩ ꯑꯣꯏꯖꯥꯠꯅꯣ? ꯑꯗꯨꯅꯗꯤ ꯑꯩꯈꯣꯏ ꯅꯦꯜ ꯔꯤꯃꯨꯚꯔꯅꯤ꯫ ꯑꯗꯩ ꯁꯣꯝꯗ ꯂꯥꯛꯑꯒꯀꯣ, ꯃꯌꯥꯝꯗ ꯑꯩꯅ ꯍꯥꯏꯖꯅꯤꯡꯕꯗꯤ ꯄ꯭ꯔꯣꯕꯥꯏꯑꯣ, ꯒꯣꯗ꯭ꯔꯦꯖꯀꯤ ꯄ꯭ꯔꯣꯕꯥꯏꯑꯣ ꯀꯣ, ꯑꯁꯤꯒꯤ ꯍꯦꯌꯔ ꯁꯦꯔꯝꯁꯦ ꯑꯦꯛꯆꯨꯋꯦꯂꯤ ꯑꯦꯟꯇꯤ ꯗꯦꯟꯗ꯭ꯔꯐꯅꯦꯕ꯫ ꯅꯨꯃꯤꯠ 4-5ꯅꯤꯗ, ꯋꯤꯗꯤꯟ 1 ꯋꯤꯛ ꯃꯅꯨꯡꯗ ꯅꯪ ꯔꯤꯖꯜ ꯐꯪꯒꯅꯤ ꯁꯤꯒꯤ꯫ ꯑꯁꯤꯃꯗꯤ ꯑꯩꯈꯣꯏ ꯒꯦꯔꯦꯟꯇꯤ ꯄꯤꯅ ꯍꯥꯏ ꯉꯝꯒꯅꯤ, ꯀꯩꯅꯣꯗ ꯑꯩꯈꯣꯏ ꯏꯁꯥꯃꯛ ꯌꯨꯁ ꯇꯧꯔꯒ ꯈꯪꯉꯦ ꯁꯤꯁꯦ꯫ ꯑꯗꯨꯒꯤ ꯃꯇꯨꯡꯗ ꯁꯣꯝꯗ ꯑꯗꯨꯝ ꯕꯣꯝꯕꯦ ꯁꯦꯚꯤꯡꯁꯀꯤ ꯑꯩꯈꯣꯏꯒꯤ ꯀꯩꯅꯣ ꯈꯔ ꯑꯗꯨꯝ ꯊꯝꯃꯤ, ꯔꯦꯖꯔꯁꯀꯨꯝꯕ, ꯃꯥꯏ ꯕ꯭ꯂꯦꯗꯀꯨꯝꯕ꯫ ꯁꯣꯝ ꯃꯊꯛꯇ ꯆꯠꯈ꯭ꯔꯒꯅ ꯑꯩꯈꯣꯏꯒꯤ ꯅꯨꯄꯤꯒꯤ ꯂꯤꯞꯁꯇꯤꯛꯀꯨꯝꯕꯀꯣ, ꯅꯨꯄꯤꯒꯤ ꯁꯤꯖꯤꯟꯅꯕ ꯂꯤꯞꯁꯇꯤꯛꯀꯨꯝꯕ ꯂꯩꯔꯦ꯫ ꯁꯣꯝꯗ ꯀꯥꯖꯜꯒꯨꯝꯕ ꯁꯣꯝꯗ ꯃꯌꯥꯝ ꯑꯃ ꯂꯩꯔꯦꯀꯣ꯫ ꯑꯗꯨꯑꯣꯏꯗꯤ ꯑꯩꯈꯣꯏ ꯁꯣꯝꯗ ꯕ꯭ꯔꯁ ꯂꯩꯔꯤ, ꯍꯦꯅꯥ ꯂꯩꯔꯤ, ꯃꯦꯀꯞ ꯁ꯭ꯄ꯭ꯔꯦ ꯐꯪꯒꯅꯤ ꯑꯩꯉꯣꯟꯗ꯫ ꯑꯗꯨꯒꯤ ꯃꯇꯨꯡꯗ ꯑꯩꯈꯣꯏꯒꯤ ꯀꯥꯖꯜꯁꯤꯡꯁꯦ ꯑꯐꯕ ꯑꯇꯥꯡꯕ ꯉꯥꯛꯇꯅꯤ꯫ ꯄ꯭ꯂꯝꯒꯤ, ꯔꯦꯅꯦꯒꯤ ꯉꯥꯛꯇꯅꯤ꯫ ꯄ꯭ꯂꯝꯒꯤ, ꯔꯦꯅꯦꯒꯤ ꯑꯁꯤ ꯔꯦꯟꯖꯁꯦ ꯂꯣꯏꯅ 300 ꯑꯕꯞ ꯉꯥꯛꯇꯅꯤ꯫ ꯑꯁꯤꯒ ꯀꯥꯖꯜꯗꯗꯤ ꯑꯦꯛꯆꯨꯋꯦꯂꯤ ꯑꯩ ꯈꯔ ꯂꯣ ꯀ꯭ꯋꯥꯂꯤꯇꯤꯁꯦ ꯄꯨꯔꯛꯅꯤꯡꯗꯕ ꯍꯥꯏꯇꯥꯔꯗꯤ, ꯃꯤ ꯃꯃꯤꯠꯇ, ꯃꯤꯠꯇ ꯌꯦꯛꯇꯣꯏꯅꯤꯅ ꯑꯁꯤ ꯌꯥꯝꯅ ꯀꯩꯅꯣꯅꯦꯕ, ꯔꯤꯁꯀꯤ ꯄꯣꯠꯅꯦꯕ꯫ ꯑꯗꯨꯅ ꯈꯔ ꯀ꯭ꯋꯥꯂꯤꯇꯤ ꯐꯕ ꯑꯣꯏꯅ ꯄꯨꯊꯔꯦ꯫ ꯑꯗꯩ ꯁꯨꯝ ꯂꯥꯛꯑꯒ ꯁꯣꯝꯗ ꯑꯩꯈꯣꯏꯒꯤ ꯕ꯭ꯂꯁꯔꯒꯨꯝꯕ, ꯑꯗꯨꯒꯤ ꯃꯇꯨꯡꯗ ꯑꯩꯈꯣꯏꯒꯤ ꯑꯥꯏ ꯁꯦꯗꯣꯒꯨꯝꯕꯀꯣ, ꯑꯗꯩꯗꯤ ꯐꯥꯎꯟꯗꯦꯁꯟ ꯂꯩꯔꯦ꯫ ꯑꯗꯨꯒꯤ ꯃꯇꯨꯡꯗ ꯄꯣꯠ ꯑꯃꯨꯛꯀ ꯃꯌꯥꯝꯗ ꯌꯦꯡꯍꯜꯂꯛꯀꯦ꯫ ꯀꯣ, ꯁꯤꯒꯤ ꯀ꯭ꯔꯥꯏꯂꯣꯟꯒꯤ ꯐꯥꯎꯟꯗꯦꯁꯟꯁꯦ, ꯑꯁꯤ ꯀ꯭ꯔꯥꯏꯂꯣꯟꯒꯤ ꯐꯥꯎꯟꯗꯦꯁꯟꯁꯦ ꯍꯧꯖꯤꯛ ꯍꯧꯖꯤꯛ ꯑꯦꯠꯂꯤꯁ ꯅꯪ ꯁꯤꯟꯖꯗꯕ ꯂꯩꯇꯦ꯫ ꯃꯁꯤ ꯃꯦꯀꯞ ꯑꯥꯔꯇꯤꯁ ꯀꯥꯡꯕꯨꯅ ꯌꯥꯝ ꯌꯨꯁ ꯇꯧꯕ ꯄꯣꯠꯅꯦꯕ ꯐꯥꯎꯟꯗꯦꯁꯟꯁꯦ꯫ ꯃꯃꯜꯕꯨꯗꯤ ꯈꯔ ꯍꯥꯏ ꯑꯣꯏ, ꯍꯥꯏ ꯑꯣꯏꯔꯒꯁꯨ ꯃꯦꯀꯞ ꯑꯥꯔꯇꯤꯁ ꯌꯥꯝꯅ ꯁꯤꯖꯤꯟꯅꯩ꯫ ꯑꯗꯣ ꯑꯁꯤꯁꯦ ꯑꯩ ꯇꯣꯇꯦꯂꯤ ꯑꯩ ꯃꯦꯀꯞ ꯑꯥꯔꯇꯤꯁꯀꯤ ꯑꯗꯨꯝ ꯇꯧꯖꯔꯛꯄꯅꯤ꯫ ꯑꯦꯟ ꯑꯃꯁꯨ ꯃꯌꯥꯝꯒꯤꯅꯤ ꯍꯥꯏꯅ ꯁꯣꯝꯗ ꯅꯥꯏꯀꯥꯒꯤ ꯂꯩ, ꯃꯦꯕꯂꯤꯟ, ꯑꯗꯨꯒꯤ ꯃꯇꯨꯡꯗ ꯂꯣꯇꯁꯀꯤ, ꯂꯦꯛꯃꯤꯒꯤ, ꯍꯨꯗꯥ ꯕ꯭ꯌꯨꯇꯤꯒꯤ ꯀꯣ, ꯑꯁꯨꯃꯥꯏꯅ ꯇꯧꯔꯦ꯫ ꯑꯥꯏꯂꯥꯏꯅꯔꯒꯁꯦ ꯌꯦꯡꯉꯨ, ꯁꯨꯒꯔꯒꯤ, ꯑꯁꯤ ꯑꯩ ꯁꯨꯒꯔꯒꯤ ꯑꯁꯤꯗ ꯑꯥꯏꯂꯥꯏꯅꯔ ꯂꯩꯔꯤꯕ ꯕ꯭ꯔꯦꯟ ꯄꯨꯝꯅꯃꯛꯁꯦ, ꯍꯥꯏꯗꯤ ꯑꯌꯥꯝꯕ ꯅꯨꯄꯤ ꯀꯥꯡꯕꯨꯅꯗꯤ ꯎꯕꯁꯨ ꯑꯗꯨꯝ ꯂꯧꯕꯅꯦꯕ꯫ ꯀꯩꯅꯣꯒꯤ ꯍꯥꯏꯗꯤ ꯑꯐꯕ ꯕ꯭ꯔꯦꯟ ꯉꯥꯛꯇꯅꯦꯕ, ꯁꯨꯒꯔ ꯀꯥꯏꯁꯦ ꯂꯣꯏ ꯈꯪꯉꯕꯅꯦꯕ꯫ ꯑꯐꯕ ꯉꯥꯛꯇꯅꯦ꯫ ꯑꯗꯨꯅꯤ ꯑꯗꯨꯝ ꯃꯌꯥꯝ ꯀꯩꯅꯣ ꯇꯧꯔꯒ ꯃꯌꯥꯝ ꯑꯗꯨꯝ ꯏꯉꯛ ꯉꯛꯅꯅꯦ, ꯃꯌꯥꯝ ꯑꯣꯔꯤꯐ꯭ꯂꯦꯝꯒꯤ ꯄꯨꯝꯅꯃꯛ ꯗꯨꯀꯥꯟꯁꯦ ꯄꯣꯠ ꯂꯩꯕ ꯂꯣꯏ ꯂꯥꯛꯄꯤꯌꯣ꯫ ꯄꯣꯠ ꯑꯐ ꯑꯐꯕ ꯌꯥꯝ ꯂꯩꯔꯦ ꯍꯧꯖꯤꯛꯁꯤꯗ꯫ ꯗꯤꯁꯀꯥꯎꯟꯁꯨ ꯂꯣꯏ ꯐꯪꯒꯅꯤ꯫ ꯑꯣꯔꯤꯐ꯭ꯂꯦꯝꯒꯤ ꯂꯤꯞꯁꯇꯤꯛ ꯐꯥꯎꯕ ꯐꯪꯒꯅꯤ ꯑꯩꯉꯣꯟꯗ꯫ ꯑꯣꯔꯤꯐ꯭ꯂꯦꯝꯒꯤ ꯄ꯭ꯔꯗꯛꯁꯨ ꯑꯩ ꯌꯨꯁ ꯇꯧꯔꯤ꯫ ꯑꯣꯀꯦ꯫ ꯑꯗꯨꯒ ꯑꯣꯔꯤꯐ꯭ꯂꯦꯝꯒꯤ ꯗꯗꯥꯒꯤ ꯗꯨꯀꯥꯟꯗ ꯑꯩꯅ ꯚꯤꯗꯤꯑꯣꯗ ꯎꯕꯗ ꯃꯣꯏ ꯗꯤꯁꯀꯥꯎꯟꯒꯤ ꯃꯇꯥꯡꯗ ꯍꯥꯏꯕꯗꯣ ꯗꯗꯥ ꯃꯌꯥꯝꯗ ꯈꯔ ꯍꯥꯏꯕꯤꯌꯨ꯫ ꯗꯤꯁꯀꯥꯎꯟꯒꯤ ꯃꯇꯥꯡꯗꯀꯣ, ꯗꯤꯁꯀꯥꯎꯟꯁꯦ ꯍꯣꯏ, ꯄꯣꯠ ꯑꯃ ꯑꯅꯤꯕꯨꯗꯤ ꯗꯤꯁꯀꯥꯎꯟ ꯊꯥ ꯉꯝꯗꯕꯗꯤ ꯂꯩꯀꯣ꯫ ꯑꯗꯨꯒꯤꯗꯃꯛꯇꯗꯤ ꯃꯌꯥꯝ, ꯚꯤꯌꯨꯋꯔꯁ ꯃꯌꯥꯝ ꯋꯥꯔꯧꯕꯗꯤ ꯌꯥꯗꯦ꯫ ꯕꯠ ꯑꯅꯝꯕ ꯑꯩꯒꯤ ꯁꯤꯗ ꯂꯩꯔꯤꯕ ꯄ꯭ꯔꯣꯗꯛꯇ 97% ꯄ꯭ꯔꯣꯗꯛꯇꯣ ꯑꯩꯒꯤ ꯁꯤꯗ ꯇꯣꯇꯦꯂꯤ ꯗꯤꯁꯀꯥꯎꯟ ꯐꯪꯒꯅꯤ꯫ ꯋꯤꯠ ꯑꯩ 20% ꯐꯥꯎ ꯗꯤꯁꯀꯥꯎꯟ ꯊꯥꯗꯣꯛꯏ꯫ ꯑꯗꯨ ꯄ꯭ꯔꯣꯗꯛ ꯈꯨꯗꯤꯡꯃꯛꯇꯗꯤ ꯅꯠꯇꯦꯀꯣ, ꯑꯗꯣ 10 ꯇꯨ 20 ꯑꯁꯤꯗꯤ ꯃꯤꯅꯤꯃꯝꯅꯤ꯫ ꯑꯁꯤꯒꯤ ꯄ꯭ꯔꯣꯗꯛ ꯂꯥꯛꯀꯅꯤ꯫ ꯀꯅꯥꯒꯨꯝꯕꯅ ꯍꯣꯜꯁꯦꯜ ꯇꯧꯅꯤꯡꯕ ꯇꯥꯔꯒꯁꯨ ꯑꯩꯉꯣꯟꯗ ꯂꯥꯛꯑꯒ ꯑꯗꯨ ꯍꯣꯜꯁꯦꯜ ꯇꯧꯕ ꯌꯥꯅꯤ꯫ ꯍꯧꯖꯤꯛ ꯁ꯭ꯇꯣꯛꯄꯨꯗꯤ ꯁꯤꯗꯕꯨꯗꯤ ꯎꯕ ꯐꯪꯉꯣꯏꯀꯣ, ꯁꯤꯗꯤ ꯑꯣꯟꯂꯤ ꯐꯣꯔ ꯑꯩꯒꯤ ꯁꯣ ꯑꯣꯐꯀꯤꯗꯃꯛꯇ ꯊꯝꯕꯅꯤ꯫ ꯍꯣꯏ꯫ ꯁꯤꯒꯤ ꯇꯣꯉꯥꯟꯕ ꯁ꯭ꯇꯣꯔ ꯂꯩꯖꯩ꯫ ꯀꯅꯥꯒꯨꯝꯕ ꯂꯥꯛꯑꯒ ꯂꯧꯒꯅꯤ ꯍꯥꯏꯔꯒꯁꯨ ꯑꯩꯒ ꯑꯗꯨꯝ ꯇꯥꯟꯅꯔꯒ ꯑꯩ ꯔꯤꯇꯦꯜꯒꯤ ꯗꯤꯁꯀꯥꯎꯟꯁꯤꯒꯤ ꯑꯃꯨꯛ ꯍꯦꯟꯅ ꯇꯣꯉꯥꯟꯅ ꯗꯤꯁꯀꯥꯎꯟ ꯑꯃ ꯊꯥꯗꯣꯔꯛꯀꯅꯤ꯫ ꯑꯁꯤꯃ ꯂꯩꯔꯦ꯫ ꯑꯗꯨꯒꯤ ꯃꯇꯨꯡꯗ ꯉꯁꯥꯏ ꯅꯪꯅ ꯍꯥꯏꯕꯗꯣ ꯑꯩꯈꯣꯏꯒꯤ ꯑꯣꯔꯤꯐ꯭ꯂꯦꯝꯒꯤ ꯀꯩꯅꯣ ꯅꯠꯇ꯭ꯔꯣ? ꯑꯣꯔꯤꯐ꯭ꯂꯦꯝ꯫ ꯑꯣꯔꯤꯐ꯭ꯂꯦꯝꯒꯤ ꯇ꯭ꯔꯤꯠꯃꯦꯟ꯫ ꯑꯣꯔꯤꯐ꯭ꯂꯦꯝꯒꯤ ꯇ꯭ꯔꯤꯠꯃꯦꯟꯁꯦ ꯁꯨꯝ ꯇꯧꯔꯦ꯫ ꯑꯩꯈꯣꯏ ꯁꯤꯗ ꯀꯅꯥꯒꯨꯝꯕ ꯑꯃꯒꯤ ꯁ꯭ꯀꯤꯟꯗꯀꯣ ꯑꯩꯈꯣꯏꯒꯤ ꯌꯥꯝꯅ ꯀ꯭ꯔꯤꯝ ꯇꯩ ꯌꯥꯗꯕ ꯍꯥꯏꯒꯨꯝꯕ꯫ ꯑꯗꯨꯗꯣ ꯍꯧꯖꯤꯛ ꯍꯧꯖꯤꯛ ꯄꯨꯔꯥ ꯑꯣꯏꯔꯤꯕ ꯄ꯭ꯔꯣꯕ꯭ꯂꯦꯝꯅꯦꯕ, ꯅꯨꯄꯤ ꯈꯪꯗꯦ, ꯍꯣꯏ꯫ ꯅꯨꯄꯥ ꯈꯪꯗꯦ, ꯄꯨꯝꯅꯃꯛꯀꯤ ꯃꯥꯏꯗꯅꯦ ꯃꯥꯏꯍꯤꯡ ꯀꯥꯕꯒꯨꯝꯕ, ꯍꯌꯤꯡ ꯃꯊꯤꯒ ꯍꯥꯏꯕꯗꯣ, ꯕ꯭ꯂꯦꯃꯤꯁ, ꯃꯦꯂꯥꯁꯃꯥꯒ ꯍꯥꯏꯇꯥꯔꯦꯅꯦ꯫ ꯍꯣꯏꯅꯦ, ꯑꯩꯈꯣꯏ ꯐ꯭ꯔꯦꯀꯜꯁꯀꯨꯝꯕ, ꯔꯤꯡꯀꯜꯁꯀꯨꯝꯕ, ꯃꯃꯤꯠ ꯃꯈꯥꯗ, ꯑꯗꯩꯗꯤ ꯑꯩꯈꯣꯏ ꯃꯥꯏꯍꯤꯡ ꯍꯥꯏꯇꯥꯔꯦꯀꯣ꯫ ꯍꯣꯏꯅꯦ, ꯃꯥꯏꯍꯤꯡ ꯍꯥꯏꯇꯥꯔꯦ꯫ ꯃꯩꯇꯩꯂꯣꯟꯗ꯫ ꯃꯩꯇꯩꯂꯣꯟꯗ ꯃꯥꯏꯍꯤꯡ꯫ ꯍꯣꯏ, ꯑꯗꯨꯗꯣ, ꯑꯗꯨꯒꯤꯗꯃꯛꯇ ꯑꯩ ꯁꯤꯗ ꯑꯣꯔꯤꯐ꯭ꯂꯦꯝꯒꯤ ꯇ꯭ꯔꯤꯠꯃꯦꯟ ꯐꯪꯒꯅꯤ꯫ ꯇꯣꯇꯦꯂꯤ ꯅꯪꯒꯤ ꯀꯩꯅꯣ, ꯔꯤꯖꯜ ꯂꯥꯛꯇ꯭ꯔꯤ ꯐꯥꯎꯕ ꯅꯪꯒꯤ ꯀꯩꯅꯣꯁꯦ, ꯍꯥꯏꯕꯗꯤ ꯂꯦꯞꯇ ꯊꯥꯅꯤ ꯑꯩꯅ ꯁꯤꯗꯒꯤꯀꯣ꯫ ꯂꯦꯞꯇ ꯊꯥꯕ ꯍꯥꯏꯁꯦ ꯑꯩ ꯃꯤ ꯃꯁꯥꯃꯛ ꯊꯥꯗꯣꯏ ꯅꯠꯇꯦꯀꯣ꯫ ꯃꯥꯒꯤ ꯑꯩ ꯐꯣꯇꯣ ꯁ꯭ꯅꯦꯞꯀ ꯂꯧꯔꯒ ꯐꯣꯇꯣꯒ꯭ꯔꯥꯐ ꯒꯨꯋꯥꯍꯥꯇꯤ ꯊꯥꯅꯤ, ꯒꯨꯋꯥꯍꯥꯇꯤ ꯊꯥꯔꯒ ꯂꯦꯞꯇꯒꯤ ꯃꯥꯒꯤ ꯔꯤꯄꯣꯔꯠ ꯂꯥꯛꯇ꯭ꯔꯤ ꯐꯥꯎꯕꯗꯤ ꯁꯦ ꯇꯣꯇꯦꯂꯤ ꯐ꯭ꯔꯤ ꯑꯣꯐ ꯀꯣꯁꯅꯤꯀꯣ꯫ ꯑꯗꯨꯒꯤ ꯃꯇꯨꯡꯗ ꯀꯁꯇꯃꯔ ꯃꯇꯨꯡ ꯏꯟꯅ ꯃꯥ ꯇꯧꯅꯤ ꯇꯧꯔꯣꯏ, ꯑꯗꯨ ꯀꯁꯇꯃꯔ ꯃꯇꯨꯡ ꯂꯩꯔꯦ꯫ ꯑꯦꯟ ꯀꯅꯥꯒꯨꯝꯕ ꯑꯃꯅ ꯃꯃꯜꯁꯦ ꯇꯥꯡꯉꯤ ꯍꯥꯏꯔꯒꯁꯨꯀꯣ, ꯑꯣꯞꯁꯟꯁꯨ ꯊꯝꯃꯤꯀꯣ ꯁꯤꯒꯤ꯫ ꯑꯩ ꯊ꯭ꯔꯤ ꯇꯥꯏꯝꯁꯇ ꯑꯩ ꯑꯁꯤꯒꯤ ꯄꯩꯁꯥꯁꯦ ꯑꯩ ꯔꯤꯀꯣꯚꯔ ꯇꯧꯕ ꯉꯝꯃꯤ꯫ ꯀꯅꯥꯒꯨꯝꯕ ꯁꯄꯣꯁ 10,000 ꯑꯣꯏꯕ ꯇꯥꯔꯒꯗꯤ ꯑꯗꯨꯝ 3,500 ꯇꯧꯅ ꯑꯗꯨꯝ ꯊꯥ ꯊꯥꯒꯤꯀꯣ ꯑꯗꯨꯝ ꯄꯤꯊꯣꯛꯑꯒ ꯁꯨꯝ ꯑꯁꯤ ꯄꯣꯠ ꯆꯩ ꯑꯃ ꯑꯩ ꯊꯝꯖꯔꯤ ꯃꯌꯥꯝꯒꯤ꯫ ꯍꯥꯏꯕꯗꯤ ꯃꯌꯥꯝ ꯑꯩꯈꯣꯏꯅ ꯄꯩꯁꯥꯗꯣ ꯇꯥꯡꯉꯦꯅ ꯂꯧꯕ ꯉꯝꯗꯕꯗꯣꯀꯣ, EMI ꯇꯧꯔꯒ ꯂꯧꯕ ꯍꯥꯏꯇꯥꯔꯦ꯫ ꯑꯩꯈꯣꯏ ꯑꯍꯨꯝꯂꯛ ꯈꯪꯗꯦ, ꯃꯔꯤꯔꯛ ꯈꯪꯗꯦ, ꯑꯗꯨꯃꯥꯏꯅ ꯊꯣꯛꯑꯒ ꯗꯗꯥꯒ ꯇꯥꯟꯅꯔꯒꯅꯦ ꯑꯩꯈꯣꯏ ꯂꯧꯕꯤꯕ ꯌꯥꯒꯅꯤ ꯍꯥꯏꯕ꯫ ꯅꯠꯇ꯭ꯔꯥꯀꯣ? ꯃꯥꯅꯤ, ꯃꯥꯅꯤ꯫ ꯑꯗꯨꯃꯛꯅꯤ꯫ ꯑꯗꯣ ꯑꯩꯗꯤ ꯁꯨꯝ ꯂꯥꯛꯑꯒ ꯁꯣꯝ ꯅꯥꯀꯟꯗꯀꯣ, ꯀꯩꯅꯣ, ꯑꯩꯈꯣꯏ ꯕꯠ ꯁꯦꯂꯣꯟꯒꯤꯇ ꯑꯣꯏ ꯇꯧꯔꯒꯁꯨ ꯄꯣꯠꯁꯦ ꯃꯥꯔꯀꯦꯠꯁꯦ ꯐꯥꯕ ꯉꯝꯃꯛꯇꯦ ꯍꯥꯏꯅ ꯁꯣꯝꯗꯁꯨ ꯕ꯭ꯌꯨꯇꯤꯁꯨ ꯆꯪꯉꯛꯄꯅꯤꯀꯣ꯫ ꯁꯦꯂꯣꯟꯒꯤ ꯄ꯭ꯔꯗꯛꯇꯤ ꯁꯣꯝ ꯅꯥꯀꯟꯗ ꯑꯩꯒꯤ ꯃꯦꯇ꯭ꯔꯤꯛꯁꯀꯤ ꯂꯩꯅꯤ, ꯂꯣꯔꯤꯌꯦꯜ ꯐꯪꯒꯅꯤ, ꯑꯗꯨꯒꯤ ꯃꯇꯨꯡꯗ ꯍꯦꯌꯔ ꯁ꯭ꯄꯥꯗ ꯑꯩꯒꯤ ꯂꯣꯔꯤꯌꯦꯜ ꯄ꯭ꯔꯣꯐꯦꯁꯅꯦꯜ ꯂꯥꯛꯀꯅꯤ, ꯚꯤꯖꯨꯋꯂꯥꯏꯖꯔꯒꯨꯝꯕꯀꯣ, ꯑꯗꯩꯗꯤ ꯑꯩꯒꯤ ꯒꯣꯗꯔꯦꯖꯀꯤ ꯑꯩꯈꯣꯏ ꯍꯦꯌꯔ ꯀꯂꯔꯒꯨꯝꯕ, ꯑꯗꯩꯗꯤ ꯐꯨꯠ ꯐꯥꯏꯜꯒꯨꯝꯕ, ꯑꯗꯨ ꯃꯇꯨꯡꯗ ꯑꯩꯈꯣꯏꯒꯤ ꯄ꯭ꯔꯣꯐꯦꯁꯅꯦꯜ ꯍꯦꯌꯔ ꯀꯣꯝ, ꯑꯗꯨ ꯋꯥꯏꯞꯁꯀꯨꯝꯕ, ꯄ꯭ꯔꯣꯐꯦꯁꯅꯦꯜ ꯕ꯭ꯔꯁꯦꯁꯀꯨꯝꯕꯀꯣ, ꯑꯗꯨꯒꯤ ꯃꯇꯨꯡꯗ ꯑꯩꯈꯣꯏꯒꯤ ꯇꯤꯁꯨ ꯄꯦꯄꯔꯒꯨꯝꯕ, ꯑꯩꯈꯣꯏꯒꯤ ꯐꯦꯁꯤꯌꯦꯜ ꯇꯤꯁꯨ ꯄꯦꯄꯔꯒꯨꯝꯕ, ꯑꯁꯤ ꯈꯨꯗꯤꯡꯃꯛ ꯂꯣꯏ ꯑꯦꯚꯥꯏꯂꯦꯕꯜ ꯑꯣꯏꯅꯤ꯫ ꯑꯗꯨꯅ ꯑꯃꯁꯨꯡ ꯑꯩ ꯇꯞ ꯇꯞꯅ ꯄꯣꯠ, ꯁꯦꯂꯨꯟꯒꯤꯅꯦ, ꯑꯩꯈꯣꯏꯒꯤ ꯆꯤꯌꯔ ꯐꯥꯎꯕ ꯑꯩ ꯑꯁꯤ ꯊꯝꯒꯦ ꯍꯥꯏꯅ ꯃꯁꯤ ꯑꯩ ꯄ꯭ꯂꯥꯟ ꯑꯃ ꯇꯧꯔꯤꯀꯣ꯫ ꯍꯣꯏ, ꯑꯦꯠꯂꯤꯁ ꯑꯩ 2-3 ꯃꯟꯠꯄꯨꯗꯤ ꯆꯪꯒꯅꯤ꯫ ꯑꯁꯤ ꯑꯃ ꯂꯩꯔꯦ꯫ ꯑꯗꯩꯗꯤ ꯑꯗꯨꯝ ꯗꯦꯂꯤ ꯕꯦꯁꯤꯁꯇ ꯑꯗꯨꯝ ꯌꯨꯁ ꯇꯧꯅꯕ ꯑꯉꯥꯡꯁꯤꯡ ꯑꯃ ꯑꯃꯅꯀꯣ, ꯅꯨꯄꯤ ꯃꯆꯥꯁꯤꯡꯅ ꯑꯗꯨꯝ ꯑꯩꯈꯣꯏꯒꯤ, ꯀꯩ ꯍꯥꯏꯅꯤ, ꯒꯗꯔꯒꯨꯝꯕ, ꯃꯦꯀꯞ ꯁ꯭ꯄꯣꯟꯁꯀꯨꯝꯕ, ꯑꯗꯨꯝ ꯂꯤꯛ, ꯀꯔꯤ ꯀꯔꯤ ꯁꯃꯤꯠ ꯑꯃ ꯑꯗꯨꯝ ꯍꯣꯏ, ꯆꯥꯎꯔꯥꯛꯄ ꯑꯃ ꯄꯣꯠ ꯍꯣꯏ, ꯆꯥꯎꯔꯥꯛꯄ ꯄꯣꯠ ꯑꯃ ꯑꯗꯨꯝ ꯁꯨꯅꯕ, ꯄꯣꯠ ꯂꯣꯏ ꯁꯨꯔꯦ꯫ ꯑꯗꯨꯒ ꯁꯨꯅꯕ ꯑꯗꯨꯝ ꯊꯝꯃꯦ꯫ ꯀꯩꯅꯣ ꯑꯣꯏꯕ ꯄꯣꯠ ꯃꯥꯅꯦ, ꯃꯥꯅꯦ꯫ ꯂꯧꯊꯔꯒꯗꯧ ꯋꯥꯠꯂꯤ ꯍꯥꯏꯕ꯫ ꯑꯗꯨꯅꯤ, ꯑꯗꯨꯅꯤ꯫ ꯑꯩꯈꯣꯏꯁꯨ ꯍꯔꯥꯎꯔꯤꯅꯤꯅꯦ, ꯑꯩꯈꯣꯏ ꯃꯩꯇꯩꯗ ꯗꯗꯥ ꯁꯨꯃꯥꯏꯅ ꯀꯩꯅꯣ ꯐꯝꯃꯤ ꯀꯥꯏ ꯇꯥꯕꯗ ꯑꯩ ꯍꯔꯥꯎꯔꯤꯅꯤ꯫ ꯑꯗ ꯑꯝꯇꯪ ꯆꯠꯂꯨꯒꯦ, ꯆꯠꯂꯨꯒꯦ ꯍꯥꯏꯅ ꯅꯍꯥꯟꯗꯩ ꯆꯠꯄ ꯉꯝꯗꯅ ꯉꯁꯤ ꯁꯥꯟꯇꯤꯒ ꯍꯧꯅꯔꯒ ꯂꯥꯛꯏꯁꯤꯅꯦ꯫ ꯑꯗꯨꯅ ꯃꯌꯥꯝ ꯂꯥꯛꯎ, ꯑꯁꯤꯁꯦ ꯑꯦꯐꯣꯔꯗꯦꯕꯜ ꯄ꯭ꯔꯥꯏꯁꯇ ꯀꯩꯅꯣ ꯄ꯭ꯔꯗꯛ ꯈꯨꯗꯤꯡꯃꯛ ꯂꯣꯏ ꯐꯪꯒꯅꯤ꯫ ꯑꯇꯣꯞꯄ ꯃꯤꯉꯣꯟꯗ ꯂꯩꯕ ꯃꯇꯝꯗ ꯑꯩꯈꯣꯏ ꯏꯁꯥꯒꯤ ꯃꯥꯅꯤ, ꯃꯥꯅꯤ꯫ ꯂꯩꯕꯅ ꯐꯩꯌꯦ꯫ ꯑꯗꯨꯒꯤ ꯃꯊꯛꯇ ꯑꯦꯐꯣꯔꯗꯦꯕꯜ ꯄ꯭ꯔꯥꯏꯁ ꯐꯪꯒꯅꯤ꯫ ꯀꯅꯥꯒꯨꯝꯕ ꯑꯃꯗꯒꯤ ꯑꯩꯈꯣꯏ ꯇꯣꯇꯦꯜꯂꯤ MRP price ꯑꯩꯈꯣꯏ ꯀꯩꯅꯣ ꯇꯧꯔꯣꯏ꯫ ꯄ꯭ꯔꯗꯛ ꯊꯥ ꯌꯥꯗꯕꯁꯤꯡꯗꯨꯗꯤ ꯑꯩꯁꯨ ꯎꯄꯥꯏ ꯂꯩꯇꯦꯀꯣ꯫ ꯕꯠ ꯑꯅꯝꯕ 97% ꯄ꯭ꯔꯗꯛꯇꯤꯀꯣ ꯑꯩꯉꯣꯟꯗ ꯂꯣꯏꯅ ꯑꯩ ꯀꯩꯅꯣ ꯊꯥꯕ ꯉꯝꯃꯤ ꯑꯗꯨꯗꯤ꯫ ꯑꯗꯨꯅꯤ ꯑꯩ ꯁꯤꯗ ꯇꯧꯔꯤ ꯃꯌꯥꯝꯁꯦ꯫ ꯍꯥꯏꯗꯤꯅꯦ, ꯑꯩꯈꯣꯏ ꯃꯤꯅ ꯂꯧꯅꯔꯤꯕ ꯕ꯭ꯔꯦꯟ ꯈꯔ ꯍꯥꯏꯅ ꯈꯔ ꯂꯩꯗꯅꯀꯣ꯫ ꯃꯥꯅꯦ, ꯃꯥꯅꯦ꯫ ꯃꯁꯛ ꯅꯥꯏꯕ ꯑꯗꯨ ꯂꯣꯏ ꯗꯗꯥꯏꯁꯦ ꯂꯣꯏ ꯁꯨꯅꯕ ꯂꯩꯔꯦꯕ ꯑꯗꯨꯒꯤ ꯕ꯭ꯔꯦꯟꯗꯨꯒ꯫ ꯑꯗꯨꯒꯤ ꯃꯊꯛꯇ ꯑꯃꯨꯛꯀ ꯍꯦꯟꯅ ꯃꯌꯥꯝꯒꯤꯁꯨ ꯀꯩꯅꯣ ꯇꯧꯅꯕ ꯍꯥꯏꯅ ꯑꯗꯨꯒꯤ ꯑꯗꯨꯝ ꯍꯣꯠꯅꯔꯤ ꯍꯧꯖꯤꯛ ꯍꯧꯖꯤꯛ꯫ ꯍꯣꯏ꯫ ꯑꯗꯣ ꯃꯌꯥꯝ ꯂꯥꯛꯑꯒ ꯀꯔꯤꯒꯨꯝꯕ ꯁꯞꯄꯣꯔꯠ ꯇꯧꯕꯤꯕ ꯇꯥꯔꯗꯤ ꯑꯃꯨꯛꯀ ꯍꯦꯟꯅ ꯍꯟꯗꯛ ꯊꯥ ꯑꯃ ꯑꯅꯤꯁꯤꯒ ꯑꯃꯨꯛꯀ ꯍꯦꯟꯅ ꯄꯣꯠꯁꯦ ꯄꯨꯊ ꯈꯣꯠꯊꯔꯒ ꯃꯌꯥꯝꯁꯨ ꯑꯗꯨꯝ ꯁꯔꯚꯤꯁ ꯃꯆꯥ ꯑꯃ ꯄꯤ ꯉꯝꯅꯕ꯫ ꯍꯣꯏ꯫ ꯑꯁꯤꯅꯤ꯫ ꯑꯗꯣ ꯗꯗꯥ ꯍꯣꯏ ꯀꯩꯅꯣ ꯍꯣꯝ ꯗꯦꯂꯤꯚꯔꯤꯒꯤ ꯀꯩꯁꯨ ꯍꯥꯏꯕꯗꯣ? ꯑꯣꯀꯦ, ꯍꯣꯝ ꯗꯦꯂꯤꯚꯔꯤ ꯀꯣ, ꯑꯩꯈꯣꯏ ꯑꯦꯔꯥꯎꯟ ꯑꯩꯈꯣꯏ 5 ꯇꯨ 7 ꯀꯤꯂꯣꯃꯤꯇꯔ ꯔꯦꯗꯤꯌꯁ ꯃꯅꯨꯡꯗꯅꯦꯀꯣ, ꯑꯩꯈꯣꯏ ꯍꯣꯝ ꯗꯦꯂꯤꯚꯔꯤ ꯇꯧꯏ꯫ ꯑꯁꯤꯁꯦ ꯅꯣ ꯇꯔꯝ ꯑꯦꯟ ꯀꯟꯗꯤꯁꯟ ꯑꯝꯇ ꯂꯩꯇꯦ꯫ ꯑꯁꯤꯗ ꯍꯥꯏꯕꯨ ꯑꯦꯠꯂꯤꯁ ꯅꯪ ꯂꯨꯄꯥ 100-200ꯒꯤ ꯄꯣꯠꯇ ꯑꯣꯏꯔꯁꯨꯀꯣ, ꯑꯗꯨꯒ ꯑꯩꯈꯣꯏ ꯑꯗꯨꯝ ꯍꯣꯝ ꯗꯦꯂꯤꯚꯔꯤ, ꯅꯣ ꯗꯦꯂꯤꯚꯔꯤ ꯆꯥꯔꯖꯦꯁ꯫ ꯆꯥꯔꯖ ꯌꯥꯎꯗꯦ꯫ ꯗꯦꯂꯤꯚꯔꯤ ꯆꯥꯔꯖ ꯑꯝꯇ ꯌꯥꯎꯔꯣꯏ ꯑꯗꯨꯗ꯫ ꯀꯅꯥꯒꯨꯝꯕꯅ ꯈꯪꯅꯤ, ꯑꯃ ꯂꯨꯄꯥ 400 500 ꯂꯧꯔꯒ ꯊꯤꯜꯂꯛꯇꯣꯏꯗ꯫ ꯑꯩꯈꯣꯏ ꯑꯗꯨꯗ ꯑꯝꯇ ꯂꯩꯇꯦ꯫ ꯅꯪ ꯂꯨꯄꯥ 100, ꯑꯦꯠꯂꯤꯁ ꯂꯨꯄꯥ 100ꯒꯤ ꯄꯣꯠ ꯑꯣꯏꯔꯒꯁꯨ, ꯑꯗꯨꯒꯤ ꯃꯇꯨꯡꯗ ꯑꯩ ꯄꯣꯠ ꯄ꯭ꯔꯗꯛꯇꯣ ꯑꯩ ꯀꯩꯅꯣ ꯇꯧꯏ꯫ ꯑꯗꯨ ꯌꯨꯝ ꯌꯧꯍꯟꯒꯅꯤ ꯃꯌꯥꯝ ꯄꯨꯝꯅꯃꯛꯇ꯫ ꯌꯥꯝ ꯅꯨꯡꯉꯥꯏꯖꯔꯦ ꯃꯌꯥꯝ, ꯅꯨꯡꯉꯥꯏ ꯅꯨꯡꯉꯥꯏꯕ ꯑꯣꯐꯔ ꯈꯛꯇꯅꯤ ꯁꯤꯗ ꯐꯪꯗꯣꯏꯁꯦ, ꯁꯤ ꯗꯨꯀꯥꯟꯁꯦ ꯆꯪꯉꯛꯑꯗꯤ꯫ ꯑꯗꯣ ꯆꯥꯔꯖ ꯌꯥꯎꯗꯅ ꯍꯣꯝ ꯗꯦꯂꯤꯚꯔꯤ ꯐꯪꯕꯁꯦ ꯑꯃꯨꯛ ꯍꯦꯟꯅ ꯅꯨꯡꯉꯥꯏꯔꯦ꯫ ꯃꯥꯅꯦ, ꯃꯥꯅꯦ꯫ ꯅꯨꯡꯁꯥꯒ ꯁꯥꯏ ꯍꯥꯏꯕꯁꯦ ꯑꯩꯈꯣꯏꯅ ꯊꯣꯛꯅꯤꯡꯗꯕꯗꯣ꯫ ꯑꯗꯨꯅꯤ, ꯑꯗꯨꯅꯤ꯫ ꯑꯗꯣ ꯁꯤꯒ ꯑꯗꯨꯝ ꯍꯥꯏꯔꯒ ꯐꯣꯟ ꯅꯝꯕꯔ ꯂꯩꯅꯕꯅꯤꯅ ꯁꯨꯝ ꯅꯨꯡꯉꯥꯏꯔꯅꯤ ꯑꯗꯨꯒꯤꯗꯤ꯫ ꯑꯗꯩ ꯀꯅꯥꯒꯨꯝꯕ ꯊꯕꯛ ꯆꯤꯟꯕꯁꯨ ꯃꯌꯥꯝ ꯂꯩꯀꯣ꯫ ꯍꯣꯏ, ꯍꯣꯏ, ꯅꯨꯡꯁꯥ ꯁꯥꯕ ꯈꯪꯗꯦ, ꯑꯗꯩ ꯌꯨꯝꯗꯒꯤ ꯃꯄꯥꯟ ꯊꯣꯛꯄꯁꯨ ꯉꯝꯗꯕ꯫ ꯌꯨꯝꯗ ꯃꯤ ꯂꯩꯖꯗꯕ ꯃꯤꯁꯨ ꯑꯗꯨꯅꯤ꯫ ꯂꯩ꯫ ꯑꯗꯣ ꯃꯣꯏꯅ ꯑꯗꯨꯝ ꯄ꯭ꯔꯗꯛꯇꯣ ꯑꯗꯨꯝ ꯍꯥꯏꯔꯛꯑꯒꯀꯣ, ꯀꯩꯒꯨꯝꯕ ꯃꯥ ꯃꯁꯥꯃꯛꯅ ꯄ꯭ꯔꯗꯛꯇꯨꯒꯤ ꯃꯔꯝꯗ ꯈꯪꯗ꯭ꯔꯒꯁꯨ, ꯑꯩꯒꯤ ꯁ꯭ꯀꯤꯟꯁꯦ ꯑꯁꯤꯅꯤ ꯍꯥꯏꯔꯒꯁꯨꯀꯣ, ꯑꯗꯨ ꯑꯩꯈꯣꯏꯅ ꯑꯗꯨꯝ ꯃꯉꯣꯟꯗ ꯑꯗꯨꯝ ꯍꯥꯏꯔꯛꯄꯅꯤ, "ꯑꯦ, ꯅꯪ ꯑꯁꯤ ꯄꯣꯠꯁꯦ ꯌꯨꯁ ꯇꯧꯋꯦ" ꯍꯥꯏꯅꯀꯣ꯫ ꯑꯗꯨꯃꯥꯏꯅ ꯑꯩꯈꯣꯏ ꯑꯗꯨꯝ ꯇꯧꯕ ꯌꯥꯏ꯫ ꯑꯁꯤꯅꯤ꯫ ꯌꯥꯝ ꯅꯨꯡꯉꯥꯏꯖꯔꯦ ꯗꯗꯥ, ꯉꯁꯤ ꯌꯥꯝ ꯊꯥꯖꯗꯅ ꯁꯨꯃꯥꯏꯅ ꯊꯦꯡꯅꯕꯁꯦ꯫ ꯍꯥꯏꯗꯤ, ꯇꯁꯦꯡꯅ ꯍꯥꯏꯕꯅꯤ ꯗꯗꯥ, ꯑꯩꯈꯣꯏ ꯂꯂꯥꯗ ꯃꯩꯇꯩꯅ ꯁꯨꯃꯥꯏꯅ ꯐꯝꯕ ꯑꯃꯨꯛ ꯂꯩꯇꯦ ꯍꯥꯏꯕ꯫ ꯂꯩꯇꯦ, ꯂꯩꯇꯦ꯫ ꯑꯩꯈꯣꯏꯅ ꯄꯣꯠ ꯑꯃ ꯂꯩꯒꯦ ꯍꯥꯏꯕꯗ ꯑꯩꯈꯣꯏ BT road ꯇꯥꯟꯅ ꯆꯠꯂꯤꯅꯤ, BT ꯔꯣꯗꯀꯤ ꯄꯔꯦꯡꯗꯣ ꯑꯗꯨꯗꯨꯒ ꯆꯠꯂꯤꯕ, ꯑꯗꯨꯒ ꯁꯨꯝ ꯉꯥꯡꯅꯕ ꯅꯨꯡꯉꯥꯏꯕ ꯅꯨꯡꯉꯥꯏꯇꯕ, ꯐꯪꯕ ꯐꯪꯗꯕ꯫ ꯃꯥꯅꯦ, ꯃꯥꯅꯦ꯫ ꯉꯝꯃꯗꯕꯅꯤꯅꯅꯦ, ꯑꯩꯈꯣꯏ ꯁꯨꯝ ꯂꯧꯁꯤꯟꯕ ꯀꯌꯥꯅꯦꯕ ꯑꯩꯈꯣꯏꯅ ꯌꯥꯎꯔꯤꯁꯦ꯫ ꯑꯗꯨꯅ ꯃꯌꯥꯝ ꯄꯨꯝꯅꯃꯛ ꯑꯩꯈꯣꯏ ꯗꯗꯥꯒꯤ ꯗꯨꯀꯥꯟꯁꯤꯗꯒꯤ ꯂꯣꯏꯅ ꯂꯥꯛꯑꯒ ꯄꯣꯠ ꯂꯧꯕꯤꯌꯨ꯫ ꯃꯌꯥꯝ ꯂꯥꯛꯎ꯫ ꯑꯗꯩ ꯑꯩꯈꯣꯏ ꯏꯆꯟ ꯁꯅꯥꯒꯤ ꯃꯥꯒꯤ ꯀꯩꯅꯣꯁꯤꯁꯨꯀꯣ, ꯑꯩꯈꯣꯏ ꯕ꯭ꯂꯣꯒꯁꯤꯁꯨ ꯂꯥꯏꯛ ꯑꯦꯟ ꯁꯤꯌꯔ, ꯁꯕꯁꯀ꯭ꯔꯥꯏꯕ ꯇꯧꯗꯣꯏ꯫ ꯋꯥꯔꯤ ꯑꯃꯒꯀꯣ, ꯑꯩꯈꯣꯏ ꯁꯅꯥꯒꯤ ꯆꯦꯅꯦꯜꯁꯦ, ꯕ꯭ꯂꯣꯒꯁꯦ ꯁꯕꯁꯀ꯭ꯔꯥꯏꯕ ꯇꯧꯅ ꯂꯥꯛꯑꯕ ꯑꯃꯨꯛ ꯍꯦꯟꯅ ꯗꯤꯁꯀꯥꯎꯟ ꯊꯥꯅꯤꯌꯦ꯫ ꯑꯁꯤꯃꯗꯤ ꯃꯌꯥꯝ, ꯇꯣꯇꯦꯜꯂꯤ ꯒꯦꯔꯦꯟꯇꯤꯗ ꯃꯇꯨꯡ ꯏꯟꯅ ꯍꯥꯏꯖꯔꯤ꯫ ꯃꯌꯥꯝ ꯇꯧꯁꯟꯕꯤꯔꯣ, ꯆꯪ ꯆꯪꯅ꯫ ꯑꯣꯐꯔ ꯌꯥꯝ ꯂꯩꯔꯤ꯫ ꯑꯗꯨꯅꯤ꯫ ꯊꯥꯔꯣꯏꯗꯕ ꯑꯦꯂꯤ 18 ꯂꯦꯛꯃꯤꯒꯨꯝꯕ ꯐꯥꯎꯗ ꯑꯩ ꯊꯥꯗꯣꯔꯛꯀꯅꯤ꯫ ꯍꯣꯏ꯫ ꯃꯌꯥꯝ ꯀꯥꯟꯅꯕꯁꯦ ꯅꯧꯔꯤꯉꯩꯗ ꯂꯧꯕꯤꯌꯨ, ꯂꯤꯈ꯭ꯔꯒꯗꯤ ꯀꯅꯥ ꯈꯪꯅꯤꯀꯣ? ꯀꯨꯏꯁꯟꯈ꯭ꯔꯒꯗꯤ ꯑꯗꯨꯅꯤ, ꯑꯗꯨ ꯃꯌꯥꯝ ꯀꯥꯟꯅꯕ ꯆꯪꯉꯨ, ꯃꯥꯡꯒꯅꯤ꯫ ꯃꯌꯥꯝ ꯂꯥꯛꯑꯣ, ꯁꯞꯄꯣꯔꯠ ꯇꯧꯃꯤꯟꯅꯁꯤ꯫ ꯑꯩꯈꯣꯏꯁꯨ ꯃꯌꯥꯝꯒꯤ ꯁꯞꯄꯣꯔꯠ, ꯑꯩꯈꯣꯏ ꯁꯔꯚꯤꯁ ꯄꯤꯖꯒꯦ꯫ ꯑꯗꯣ ꯃꯌꯥꯝ ꯂꯥꯛꯑꯒ ꯍꯧꯒꯠꯄ ꯑꯣꯏꯅ ꯁꯦ ꯑꯗꯨꯝ ꯆꯪꯕꯤꯔꯛꯇꯨꯅ ꯀꯔꯤ ꯂꯩꯕ ꯂꯩꯇꯕ, ꯀꯔꯤꯒꯨꯝꯕ ꯂꯩꯇꯕ ꯑꯩꯁꯦ ꯑꯣꯏꯔꯒꯁꯨꯀꯣ, ꯍꯣꯏ, ꯍꯣꯏ꯫ ꯑꯗꯨꯝ ꯍꯥꯏꯕꯤꯔꯝꯃꯨ꯫ ꯑꯩ 7 ꯗꯦꯖ, ꯋꯤꯗꯤꯟ ꯗ ꯋꯤꯛꯁꯀꯤ ꯃꯅꯨꯡꯗ ꯑꯩ ꯑꯗꯨꯝ ꯄꯣꯠꯁꯦ ꯑꯩ ꯃꯌꯥꯝ ꯃꯐꯝꯗ ꯑꯩ ꯑꯗꯨꯝ ꯀꯩꯅꯣ ꯇꯧꯕ ꯉꯝꯒꯅꯤ, ꯌꯧꯍꯟꯕ ꯉꯝꯒꯅꯤ꯫ ꯑꯁꯤꯅꯤ꯫ ꯅꯪ ꯀꯔꯤ ꯍꯥꯏꯕ? ꯍꯧꯖꯤꯛ ꯑꯩꯈꯣꯏ ꯁꯨꯇꯤ ꯍꯣꯏꯒꯤ ꯄꯣꯠ ꯑꯃꯅꯤ ꯂꯧꯈꯤꯒꯦ꯫ ꯑꯗꯣ ꯂꯩꯁꯥꯕꯤꯁꯤꯡ ꯃꯌꯥꯝ ꯂꯥꯛꯄꯤꯌꯨ꯫ ꯑꯁꯤ ꯑꯅꯝꯕꯗꯤ ꯅꯨꯄꯤꯒꯤ ꯌꯥꯝ ꯌꯥꯎꯖꯔꯤ꯫ ꯅꯨꯄꯤꯅ ꯃꯔꯨ ꯑꯣꯏꯅ ꯑꯩꯈꯣꯏꯒꯤ ꯑꯗꯣ ꯅꯨꯄꯥꯒꯤꯁꯨ ꯌꯥꯎꯔꯤ, ꯅꯨꯄꯥ ꯌꯥꯎꯕꯁꯨ ꯑꯐꯕ ꯐꯖꯕ, ꯍꯥꯏꯗꯤ ꯑꯐꯕ ꯄꯣꯠ ꯌꯥꯝ ꯌꯥꯎꯔꯤ꯫ ꯑꯐꯕ ꯄꯣꯠ ꯁꯤꯖꯤꯟꯅꯁꯤ꯫ ꯑꯩꯅꯁꯨ ꯑꯄꯥꯝꯕ ꯈꯔꯗꯤ ꯂꯩꯔꯦ, ꯑꯗꯣ ꯃꯌꯥꯝꯁꯨ ꯂꯥꯛꯄꯤꯔꯣ꯫ ꯁꯤꯖꯤꯟꯅꯁꯤ ꯃꯥꯏꯁꯦ ꯁꯣꯛꯇꯅꯕ꯫ ꯀꯩꯅꯣ ꯍꯥꯏꯗꯤ ꯑꯩꯁꯨ ꯍꯧꯖꯤꯛ ꯃꯥꯏ ꯁꯣꯛꯑꯦꯕ, ꯑꯗꯨꯅ ꯗꯗꯥꯁꯦ ꯑꯩ ꯇꯥꯟꯅꯕ ꯂꯥꯛꯏꯅꯦꯕ꯫ ꯑꯩ ꯇ꯭ꯔꯤꯠꯃꯦꯟ ꯈꯔ ꯇꯧꯗꯕ ꯌꯥꯗ꯭ꯔꯦꯕ ꯑꯩꯁꯨ꯫ ꯑꯁꯤ ꯀꯩꯅꯣ ꯅꯠꯇ꯭ꯔꯣ? ꯁꯟꯁꯀ꯭ꯔꯤꯟ ꯅꯠꯇ꯭ꯔꯣ ꯁꯦ? ꯁꯤ ꯌꯥꯝ ꯐꯕꯅꯦ ꯁꯦ, ꯗꯔꯃꯥꯒꯤꯁꯦ꯫ ꯑꯁꯦ ꯑꯣꯟꯂꯥꯏꯟꯗꯒꯤ ꯑꯩꯅ ꯑꯣꯔꯗꯔ ꯇꯧꯔꯤꯅꯤ꯫ ꯑꯣꯔꯗꯔ ꯇꯧꯅꯅꯦ, ꯇꯧꯔꯒꯅꯦ, ꯑꯩꯁꯦ ꯃꯔꯛꯇꯒꯤ ꯑꯩꯅ ꯉꯥꯏꯕ ꯇꯟꯅ ꯑꯩꯅꯅꯦ ꯀꯦꯟꯁꯦꯜ ꯇꯧꯈ꯭ꯔꯤꯅꯤ ꯑꯁꯤ ꯄꯣꯠꯁꯦ꯫ ꯑꯩ ꯀꯟꯅ ꯉꯁꯥꯏ ꯅꯣꯏ ꯅꯥꯎꯗ ꯍꯥꯏꯔꯝꯃꯤꯅꯤ꯫ ꯍꯧꯖꯤꯛ ꯑꯣꯟꯂꯥꯏꯟꯗ ꯑꯃꯨꯛ ꯇꯧꯕ ꯃꯊꯧ ꯇꯥꯗ꯭ꯔꯦ꯫ ꯍꯧꯖꯤꯛ ꯑꯁꯤꯒꯤ ꯑꯗꯨꯝ ꯐꯪꯖꯔꯦ꯫ ꯁꯤ ꯁꯣꯞꯇ ꯑꯗꯨꯝ ꯂꯥꯛꯄꯤꯔꯣ ꯃꯌꯥꯝ꯫ ꯁꯦꯇꯥꯐꯤꯜꯗꯀꯣ, ꯁꯟꯁꯀ꯭ꯔꯤꯟꯒꯤ ꯃꯇꯥꯡꯗ ꯁꯦꯇꯥꯐꯤꯜꯒꯤꯗꯨꯅꯦ꯫ ꯑꯁꯤꯅ ꯑꯩꯈꯣꯏ normal and dry and sensitive ꯁ꯭ꯀꯤꯟꯒꯤ ꯑꯣꯏꯅ ꯁꯤ ꯃꯤ ꯑꯣꯏꯅ ꯁꯤꯖꯤꯟꯅꯩꯀꯣ꯫ ꯑꯁꯤꯁꯦ, ꯑꯁꯤꯒꯤ ꯔꯤꯖꯜꯇꯤ ꯐꯪꯉꯣꯏ ꯍꯥꯏꯕꯗꯨꯗꯤ ꯑꯣꯏꯗ꯭ꯔꯦ, ꯐꯪꯉꯤ꯫ ꯑꯁꯤ ꯀꯃꯥꯏꯅ ꯇꯧꯅ ꯀ꯭ꯂꯤꯟ ꯇꯧꯕ ꯈꯣꯠꯄ ꯃꯗꯨ ꯑꯗꯨꯝ ꯑꯩ ꯀꯣꯟꯅ ꯑꯗꯨꯝ ꯑꯩ ꯀꯁꯇꯃꯔ ꯂꯥꯛꯑꯒ ꯑꯩꯉꯣꯟꯗ ꯍꯪꯉꯒꯅꯦ ꯑꯩ ꯑꯗꯨꯝ ꯍꯥꯏꯖꯔꯒꯦꯀꯣ꯫ ꯑꯗꯨꯒꯤ ꯃꯇꯨꯡꯗ ꯑꯁꯤꯅ ꯑꯩꯈꯣꯏꯒꯤ ꯑꯣꯏꯂꯤ ꯁ꯭ꯀꯤꯟꯒꯤ, ꯑꯣꯏꯂꯤ ꯀꯅꯥꯒꯨꯝꯕꯅ ꯑꯩꯈꯣꯏ ꯃꯥꯏꯁꯦ ꯑꯣꯏꯂꯤ ꯑꯣꯏꯕ, ꯑꯗꯨꯒ ꯐ꯭ꯔꯦꯀꯜꯁ ꯊꯣꯛꯄ ꯈꯣꯠꯄ, ꯑꯩꯈꯣꯏꯒꯤ ꯀ꯭ꯂꯤꯟ ꯑꯣꯏ ꯉꯝꯗꯕ ꯑꯁꯤꯒꯨꯝꯕꯁꯦ, ꯑꯁꯤ ꯁꯦꯇꯥꯐꯤꯜꯁꯦ ꯌꯥꯝ ꯀꯥꯟꯅꯩꯀꯣ꯫ ꯑꯁꯤ ꯃꯌꯥꯝꯁꯨ ꯑꯗꯨꯝ ꯈꯪꯉꯝꯒꯅꯤ ꯑꯩꯉꯣꯟꯗꯩꯁꯨ ꯍꯦꯟꯅꯀꯣ꯫ ꯑꯗꯨꯁꯨ ꯂꯥꯛꯑꯒ ꯑꯗꯨꯝ ꯑꯩꯈꯣꯏ ꯇꯥꯟꯅꯃꯤꯟꯅꯁꯤ꯫ ꯑꯗꯨꯅꯦ, ꯗꯗꯥꯅꯅꯦ ꯁ꯭ꯀꯤꯟꯒꯤ ꯃꯇꯥꯡꯗ ꯅꯣꯂꯦꯖ ꯁꯨꯝ ꯂꯩꯕ ꯃꯥꯜꯂꯦꯕꯀꯣ꯫ ꯍꯣꯏ꯫ ꯗꯗꯥꯁꯦ ꯀꯃꯥꯏꯅ ꯑꯁꯤꯒꯤ ꯅꯣꯂꯦꯖ ꯑꯁꯤ ꯑꯗꯨꯝ ꯀꯩꯁꯨ ꯅꯠꯇꯦꯗ, ꯑꯩꯈꯣꯏꯅ ꯂꯧꯔꯤꯕ ꯃꯐꯝ ꯀꯣ, ꯑꯗꯨꯒꯤ ꯃꯇꯨꯡꯗ ꯑꯩꯈꯣꯏꯁꯨ ꯌꯥꯝ ꯍꯦꯟꯅ ꯈꯪꯕꯕꯨꯗꯤ ꯅꯠꯇꯦ꯫ ꯑꯗꯨ ꯑꯣꯏꯔꯒꯁꯨ ꯑꯩꯈꯣꯏꯅ ꯂꯧꯔꯤꯕ ꯃꯐꯝꯗꯨꯒꯤ ꯑꯩꯈꯣꯏꯅ ꯑꯗꯨꯝ ꯁ꯭ꯀꯤꯟꯁꯦ ꯀꯅꯥꯒꯨꯝꯕ ꯑꯃ ꯂꯥꯛꯑꯒ ꯁ꯭ꯀꯤꯟꯒꯤ ꯑꯃꯨꯛ ꯍꯪꯅꯔꯛꯇꯦ, ꯑꯩꯈꯣꯏꯅ ꯈꯨꯝꯕ ꯉꯝꯗ꯭ꯔꯒꯗꯤ ꯑꯗꯨꯗꯤ ꯑꯩꯈꯣꯏ ꯁꯤꯗ ꯄꯣꯠ ꯌꯣꯟꯕꯒꯤ ꯀꯥꯟꯅꯕ ꯂꯩꯇꯦ꯫ ꯑꯁꯤ ꯄꯣꯠꯁꯤꯃ ꯂꯩꯔꯦꯀꯣ꯫ ꯑꯗꯨꯒꯤ ꯃꯇꯨꯡꯗ ꯑꯩꯈꯣꯏ ꯁ꯭ꯀꯤꯟꯁꯦ ꯂꯦꯌꯔ ꯀꯌꯥ ꯁꯨꯏ, ꯁ꯭ꯀꯤꯟꯁꯦ ꯀꯃꯥꯏꯅ ꯇꯧꯅ ꯑꯩꯈꯣꯏ ꯌꯨꯁ ꯇꯧꯔꯒ ꯑꯩꯈꯣꯏꯒꯤ ꯀ꯭ꯔꯤꯝ ꯇꯩꯅꯤ ꯈꯣꯠꯀꯅꯤ ꯍꯥꯏꯕꯁꯦ, ꯑꯁꯤ ꯑꯗꯨꯝ ꯀꯁꯇꯃꯔ ꯂꯥꯛꯑꯒ ꯑꯗꯨꯝ ꯋꯥꯔꯤ ꯇꯥꯟꯅꯔꯒꯅꯦ, ꯑꯩ ꯑꯁꯤ ꯑꯗꯨꯝ ꯃꯣꯏꯗ ꯑꯗꯨꯝ ꯍꯥꯏꯕ ꯉꯝꯒꯅꯤ ꯍꯥꯏꯕ꯫ Then after ꯑꯩꯁꯦ ꯕꯥꯌꯣꯇꯤꯛꯀꯤꯀꯣ, ꯑꯁꯤ ꯀꯩꯅꯣꯅꯤ, ꯁꯟꯁꯀ꯭ꯔꯤꯟꯅꯤ, ꯁꯤ SPF 50, ꯍꯥꯏꯕꯗꯤ ꯑꯦꯠꯂꯤꯁ ꯑꯩꯈꯣꯏ 30 ꯌꯔꯁ ꯀꯣ, 30 ꯌꯔꯁ ꯁꯨꯔꯕ, 30 ꯌꯔꯁ ꯃꯊꯛꯇ ꯂꯥꯟꯕ SPF 50 ꯁꯨꯝꯕꯁꯦ, ꯁꯤ ꯌꯥꯝꯅ ꯑꯩꯈꯣꯏꯒꯤ ꯃꯥꯏꯒꯤ ꯁ꯭ꯀꯤꯟꯗꯅ ꯀꯥꯟꯅꯩꯌꯦꯕ꯫ Then after ꯃꯌꯥꯝꯁꯨ ꯎꯔꯝꯒꯅꯤꯀꯣ, ꯗꯔꯃꯥ꯫ ꯑꯁꯤꯁꯨ ꯑꯩꯈꯣꯏ ꯗꯔꯃꯥꯇꯣꯂꯣꯖꯤꯁꯀꯤ ꯃꯥꯒꯤ ꯀꯩꯅꯣꯅꯤ, ꯄ꯭ꯔꯦꯁꯀ꯭ꯔꯥꯏꯕ ꯇꯧꯕ ꯄꯣꯠꯅꯤ꯫ ꯑꯁꯤ ꯑꯩꯕꯨꯗꯤ ꯌꯨꯁ ꯇꯧꯗ꯭ꯔꯤ, ꯑꯗꯨ ꯃꯌꯥꯝꯅ ꯌꯨꯁ ꯇꯧꯕꯗꯗꯤ ꯁꯤ ꯌꯥꯝ ꯐꯩ ꯍꯥꯏ꯫ ꯑꯁꯤ ꯑꯃ ꯂꯩꯔꯦ꯫ ꯑꯗꯨꯗꯒꯤ ꯁꯤ ꯄ꯭ꯂꯤꯛꯁꯀꯤ, ꯑꯁꯤꯁꯦ ꯑꯣꯟꯂꯥꯏꯟꯗꯒꯗꯤ ꯎꯔꯝꯒꯅꯤ, ꯑꯗꯣ ꯃꯥꯔꯀꯦꯠꯇꯗꯤ ꯊꯣꯏꯗꯣꯛꯄ ꯋꯥꯠꯄꯅꯦꯕ꯫ ꯑꯗꯣ ꯑꯣꯟꯂꯥꯏꯟꯒꯤ ꯄꯣꯠ ꯑꯣꯏꯔꯒꯁꯨ ꯑꯩꯁꯦ ꯇꯣꯇꯦꯜꯂꯤ ꯑꯩꯈꯣꯏꯗꯤ ꯀꯩꯅꯣꯗꯒꯤ, ꯃꯦꯅꯨꯐꯦꯛꯆꯔ ꯑꯩꯈꯣꯏ ꯀꯩꯅꯣ ꯇꯧꯋꯦꯕ, ꯑꯣꯟꯂꯥꯏꯟ ꯗꯥꯏꯔꯦꯛ ꯃꯥꯒꯤ ꯀꯩꯅꯣꯗꯒꯤ ꯆꯪꯉ ꯄꯨꯁꯤꯜꯂꯛꯄꯅꯤ꯫ ꯑꯁꯤꯒꯨꯝꯕ ꯄꯣꯠꯁꯦ ꯃꯌꯥꯝꯅ ꯌꯨꯁ ꯇꯧꯔꯒꯗꯤ ꯑꯝꯇꯪ ꯀꯥꯟꯅꯕ, ꯑꯩꯕꯨꯗꯤ ꯌꯨꯁ ꯇꯧꯗ꯭ꯔꯤꯀꯣ, ꯅꯣꯏꯗ ꯁꯦꯡꯅ ꯍꯥꯏꯔꯤꯁꯤꯅꯤ, ꯌꯨꯁ ꯇꯧꯗ꯭ꯔꯤ꯫ ꯀꯅꯥꯒꯨꯝꯕꯅ ꯀꯥꯟꯅꯕ ꯈꯪꯉꯤ, ꯑꯗꯨꯗ ꯑꯃꯨꯛ ꯂꯥꯛꯑꯒ ꯑꯩꯉꯣꯟꯗꯒꯤ ꯄꯣꯠ ꯂꯧꯔꯛꯏꯀꯣ꯫ ꯑꯁꯨꯝꯕ ꯕꯨꯛꯁꯀꯤ ꯁꯔꯝ꯫ ꯑꯗꯣ ꯌꯥꯝꯅꯗꯤ ꯊꯝꯕ ꯉꯝꯗꯦ꯫ ꯑꯗꯣ ꯃꯊꯧ ꯇꯥꯕ ꯄꯣꯠ ꯆꯩ ꯈꯔꯗꯤ ꯑꯗꯨꯝ ꯑꯩ ꯑꯗꯨꯝ ꯃꯌꯥꯝꯒꯤ ꯑꯗꯨꯝ ꯊꯝꯃꯤ꯫ ꯑꯗꯨꯅꯤ꯫ ꯑꯗꯣ ꯌꯥꯝ ꯃꯦꯟ ꯑꯣꯏꯅ ꯍꯥꯏꯖꯅꯤꯡꯕꯗꯤ ꯁꯤꯁꯣꯒꯤ ꯄꯣꯠꯁꯦꯀꯣ, ꯑꯁꯤ ꯑꯦꯛꯆꯨꯋꯦꯂꯤ ꯀꯩꯅꯣꯅꯤ, ꯑꯣꯁꯇ꯭ꯔꯦꯂꯤꯌꯟ ꯀꯩꯅꯣꯅꯦ ꯍꯥꯏꯕ, ꯀꯝꯄꯅꯤꯅꯤ꯫ ꯑꯁꯤꯁꯨ SPF 50 sunscreen. ꯑꯁꯤ ꯌꯨꯁ ꯇꯧꯔꯒ ꯑꯗꯨꯒꯤ ꯃꯇꯨꯡꯗ ꯃꯤ ꯈꯪꯕ ꯌꯥꯅꯤ꯫ ꯑꯁꯤꯗꯤ ꯑꯩ ꯑꯦꯠꯂꯤꯁ ꯑꯩ ꯍꯧꯖꯤꯛ ꯏꯁꯥꯃꯛꯁꯨ ꯇꯧꯏ꯫ ꯀꯣ, ꯑꯁꯤꯁꯦ ꯑꯦꯠꯂꯤꯁ ꯃꯇꯂꯞ ꯏꯟꯁꯇꯦꯟ ꯇꯧꯅ ꯔꯤꯖꯜ ꯐꯪꯉꯤ, ꯅꯪ ꯃꯥꯏꯁꯨ ꯒ꯭ꯂꯣ ꯑꯣꯏ꯫ ꯀꯣ, ꯑꯁꯨꯃꯥꯏꯅ ꯑꯁꯤꯒꯤ ꯕꯥꯝ ꯑꯃꯁꯨ ꯁꯣꯝ ꯂꯩ꯫ ꯑꯁꯤ ꯕꯥꯝꯁꯨ ꯌꯥꯝꯅ ꯐꯩ꯫ ꯀꯥꯟꯅ ꯀꯥꯟꯅꯕ ꯄꯣꯠ ꯈꯛꯇ ꯑꯩꯈꯣꯏꯁꯦ ꯂꯣꯏ ꯅꯥꯟꯊꯣꯔꯛꯇꯣꯔꯦ꯫ ꯗꯥ ꯊꯣꯟꯊꯣꯏ, ꯑꯩꯈꯣꯏꯁꯦ ꯂꯣꯏ ꯐꯖꯊꯣꯛꯇꯣꯔꯦ꯫ ꯃꯌꯥꯝ ꯂꯥꯛꯑꯣ, ꯀꯔꯤꯒꯨꯝꯕ ꯑꯐꯕ ꯄꯣꯠ ꯂꯩꯔꯗꯤ ꯐꯖꯗꯣꯏꯅꯤꯅꯦ꯫ ꯁ꯭ꯀꯤꯟ ꯁꯛ ꯐꯖꯕ ꯅꯠꯇꯦꯕ ꯍꯥꯏꯁꯦ, ꯁ꯭ꯀꯤꯟ ꯅꯥꯟꯊꯣꯛꯄꯗꯨꯅꯦ ꯌꯥꯝ ꯐꯖꯕ ꯍꯥꯏꯁꯦ꯫ ꯀꯅꯥꯒꯨꯝꯕ ꯑꯃꯅ ꯀꯣ, ꯄꯩꯁꯥ ꯇꯥꯜꯂꯤ ꯍꯥꯏꯗꯨꯝ ꯂꯩꯔꯒ ꯁꯣꯝꯗꯗꯤ ꯁ꯭ꯀꯤꯟꯁꯦ ꯌꯦꯡꯕꯗꯤ ꯁꯨꯡꯌꯥ ꯌꯥꯔꯝꯗ꯭ꯔꯦ, ꯈꯪꯉꯕ? ꯃꯩ ꯀꯥꯕ, ꯑꯗꯨꯒꯤ ꯃꯇꯨꯡꯗ ꯑꯩꯈꯣꯏꯒꯤ ꯃꯤꯠ ꯃꯈꯥꯗ ꯑꯩꯈꯣꯏꯒꯤ ꯀꯔꯤ ꯍꯥꯏꯅꯤ, ꯃꯨꯁꯜꯂꯛꯄ ꯍꯥꯏꯒꯨꯝꯕ꯫ ꯑꯗꯨꯝ ꯏꯁꯥꯒꯤꯁꯨ ꯈꯔ ꯀꯦꯌꯔ ꯂꯧꯕꯅꯗꯤ ꯐꯩ꯫ ꯑꯗꯨꯃꯥꯏꯅ ꯁꯦꯝ ꯑꯩꯁꯤꯒ ꯍꯦꯌꯔꯒꯤꯁꯨ ꯐꯪꯒꯅꯤ ꯑꯗꯨꯝ꯫ ꯑꯩ ꯁꯤ ꯈꯛꯇꯪ ꯀꯩꯅꯣ ꯂꯧꯗꯣꯏꯕ? ꯑꯇꯩ ꯀꯔꯤꯝ ꯍꯥꯏꯔꯣꯏ꯫ ꯀꯅꯥ ꯀꯅꯥ ꯂꯧꯗꯣꯏꯅꯣ? ꯑꯩꯈꯣꯏ ꯁꯨꯇꯤ ꯃꯥ ꯂꯨꯍꯣꯡ ꯆꯠꯀꯅꯤ ꯍꯥꯏꯅꯅꯦ꯫ ꯂꯨꯍꯣꯡ ꯆꯠꯄꯩ ꯃꯥ ꯔꯦꯠ ꯃꯆꯨ ꯑꯃ ꯄꯨꯔꯛꯑꯣ꯫ ꯁꯤ ꯈꯛꯇꯪ ꯀꯩꯅꯣ ꯂꯧꯗꯣꯏꯕ꯫ ꯑꯁꯤ ꯑꯩꯈꯣꯏ ꯁꯅꯥꯗ ꯑꯩ ꯒꯤꯐ ꯃꯆꯥ ꯑꯃ ꯇꯧꯖꯔꯦꯀꯣ꯫ ꯑꯩ ꯏꯁꯥꯅ ꯉꯁꯥꯏ ꯍꯥꯏꯔꯤꯕꯁꯤ ꯑꯦꯟꯇꯤ ꯗꯦꯟꯗ꯭ꯔꯐꯅꯦ ꯍꯥꯏꯅ, ꯕꯠ ꯑꯁꯤ ꯄꯣꯠꯁꯦ ꯃꯥ ꯑꯝꯇ ꯌꯨꯁ ꯇꯧꯍꯟꯒꯦ, ꯑꯁꯤ ꯑꯗꯨꯝ ꯀꯥꯟꯅꯩ ꯀꯥꯟꯅꯗꯦꯗꯣ ꯑꯗꯨꯝ ꯁꯂꯥ ꯑꯗꯨꯝ ꯍꯥꯏꯖꯔꯅꯤ꯫ ꯑꯩ ꯆꯤꯡꯖꯩ ꯇꯥꯗꯁꯨ ꯃꯥꯏ ꯃꯁꯤꯅ ꯑꯗꯨꯝ ꯊꯣꯛꯆꯔꯅꯤ, ꯍꯥꯏꯖꯔꯅꯤ꯫ ꯑꯩ ꯗꯨꯀꯥꯟꯗ ꯂꯥꯛꯄꯩ ꯉꯁꯤ ꯀꯥꯟꯅꯕꯅꯤꯁꯦ꯫ ꯔꯤꯖꯜꯁꯦ ꯍꯥꯏꯖꯔꯛꯀꯦ ꯃꯌꯥꯝ꯫ ꯑꯗꯣ ꯃꯌꯥꯝ ꯑꯗꯨꯝ ꯔꯤꯖꯜ ꯐꯪꯒꯅꯤ꯫ ꯁꯤ ꯑꯦꯟꯇꯤ ꯗꯦꯟꯗ꯭ꯔꯐ꯫ ꯐꯒꯗꯕꯗꯤ ꯃꯥꯜꯂꯤ꯫ ꯒꯣꯗ꯭ꯔꯦꯖꯀꯤꯅꯦ ꯑꯦꯟꯇꯤ ꯗꯦꯟꯗ꯭ꯔꯐ꯫ ꯑꯩꯗꯤ ꯑꯃꯨꯛ ꯁꯤꯁꯦ ꯌꯨꯁ ꯇꯧꯋꯦ꯫ ꯃꯌꯥꯝ, ꯑꯩ ꯁꯤꯗ ꯂꯥꯛꯄꯩ ꯗꯗꯥꯅ ꯑꯩꯉꯣꯟꯗ ꯒꯤꯐ ꯑꯃꯁꯨ ꯄꯤꯕꯤꯔꯦ꯫ ꯁꯤꯁꯦ ꯑꯩ ꯍꯌꯦꯡ ꯌꯨꯁ ꯇꯧꯔꯒ ꯃꯌꯥꯝꯗ ꯐꯩ ꯐꯠꯇꯦꯗꯣ ꯍꯥꯏꯖꯔꯛꯑꯒꯦ꯫ ꯑꯗꯨꯒ ꯁꯤꯅ ꯑꯩꯈꯣꯏ ꯁ꯭ꯋꯤꯇꯤꯒꯤ ꯑꯃ ꯂꯩꯔꯦ꯫ ꯌꯥꯝ ꯅꯨꯡꯉꯥꯏꯔꯦ ꯁꯤꯗ ꯂꯥꯛꯄꯁꯦ꯫ ꯑꯩꯈꯣꯏꯁꯤ ꯑꯩꯈꯣꯏꯒꯤ ꯁꯅꯥ ꯂꯥꯛꯄꯗꯒꯤ ꯍꯧꯖꯤꯛ ꯑꯩꯈꯣꯏ ꯀꯁꯇꯃꯔ ꯃꯌꯥꯝ ꯂꯥꯛꯁꯜꯂꯦ꯫ ꯑꯁꯨꯃꯥꯏꯅ ꯇꯧꯕ ꯉꯝꯗ꯭ꯔꯦ ꯑꯩꯈꯣꯏ ꯍꯧꯖꯤꯛ꯫ ꯂꯩꯁꯥꯕꯤꯁꯤꯡꯁꯦ ꯑꯇꯥꯡꯕ ꯈꯛꯇꯅꯤꯅꯦ ꯃꯣꯏ ꯊꯤꯔꯤꯁꯦ꯫ ꯀꯔꯤ ꯀꯔꯤ ꯊꯤꯔꯤꯅꯣ? ꯑꯇꯥꯡ ꯑꯇꯥꯡꯕ ꯁꯤꯗꯒꯤ ꯑꯇꯥꯡ ꯑꯇꯥꯡꯕ ꯊꯤꯔꯤꯁꯦ꯫ ꯑꯣꯏ, ꯇꯣꯟꯇꯨ꯫ ꯑꯣ, ꯇꯣꯟꯇꯨ꯫ ꯅꯪ 25 ꯁꯦꯠ ꯄꯥꯝꯃꯤꯔꯣ? ꯑꯩꯅ ꯄꯨꯔꯛꯑꯣ ꯍꯥꯏꯅꯤ ꯑꯗꯨꯗꯣ, ꯁꯃꯥꯏꯅ ꯇꯧ ꯄꯨꯔꯛꯑꯣ ꯍꯥꯏꯅꯤ ꯑꯗꯨꯗꯣ꯫ ꯑꯗꯣ ꯍꯌꯦꯡ ꯇꯣꯟ, ꯇꯣꯟ ꯂꯩꯊꯣꯔꯛꯎꯅꯦ꯫ ꯅꯪ ꯍꯌꯦꯡ ꯑꯃꯨꯛ ꯄꯤꯒꯦ꯫ ꯃꯤ ꯂꯩꯁꯥꯕꯤ, ꯑꯇꯥꯡ ꯑꯇꯥꯡꯕ ꯂꯩꯁꯥꯕꯤꯁꯤꯡꯁꯦ꯫ ꯇꯣꯟꯇꯨꯕꯨꯗꯤ ꯀꯩꯅꯣꯅꯤꯗ꯫ ꯂꯝꯖꯦꯟ꯫ ꯁꯨꯝ ꯂꯥꯛꯃꯤꯟꯅꯕ ꯍꯥꯏꯇꯥꯔꯦ꯫ ꯍꯤꯁꯥꯕ ꯑꯃ ꯌꯦꯡꯉꯛꯏꯁꯦ꯫ ꯃꯤꯁꯦ ꯌꯥꯝ ꯄꯣꯠ ꯂꯩꯕ ꯂꯥꯛꯅꯔꯤ꯫ ꯄꯥꯎꯂꯦꯟ꯫ ꯅꯪ ꯑꯃ ꯇꯧꯔꯣ, ꯍꯌꯦꯡ ꯂꯧꯔꯣ꯫ ꯄꯥꯎꯂꯦꯟ ꯋꯥꯔꯕꯣ? ꯗꯗꯥ ꯑꯩꯈꯣꯏꯁꯨ ꯆꯠꯅꯕ ꯇꯧꯔꯒꯦ꯫ ꯑꯣ, ꯌꯥꯔꯦ, ꯐꯔꯦ꯫ ꯚꯤꯗꯤꯑꯣꯁꯦ ꯁ꯭ꯋꯥꯏꯁꯤꯒ ꯁꯨꯝ ꯂꯣꯏꯁꯤꯜꯂꯒꯦ꯫ ꯃꯊꯪꯗꯤ ꯑꯩ ꯗꯗꯥ ꯍꯣꯏ ꯗꯨꯀꯥꯟꯗꯩꯗꯅꯤ ꯂꯥꯛꯇꯣꯏꯁꯦ꯫ ꯗꯗꯥ ꯑꯩꯈꯣꯏ ꯁꯨꯝ ꯃꯊꯪ ꯃꯊꯪ ꯁꯨꯝ ꯂꯩꯅꯔꯕꯅꯤꯅ, ꯅꯝꯕꯔꯁꯨ ꯂꯩꯅꯔꯕꯅꯤꯅ ꯁꯨꯝ ꯄꯥꯎ ꯐꯥꯎꯅꯔꯁꯦꯕꯀꯣ꯫ ꯃꯥꯅꯦ, ꯃꯥꯅꯦ, ꯃꯥꯅꯦ꯫ ꯖꯍꯥ ꯇꯥꯊꯣꯛ ꯇꯥꯁꯤꯟ ꯇꯧꯕꯗꯣ꯫ ꯍꯣꯏ, ꯖꯍꯥ ꯃꯇꯝꯗꯅꯦ, ꯖꯍꯥ ꯀꯩꯅꯣ ꯇꯧꯕ ꯈꯣꯠꯄ ꯂꯣꯏꯅ ꯌꯥꯅꯤ ꯁꯤꯗ꯫ ꯀꯩꯁꯨ ꯑꯀꯥꯏꯕ ꯂꯩꯇꯦ꯫ ꯑꯗꯨꯗꯤ ꯃꯌꯥꯝ ꯂꯥꯛꯑꯣ, ꯑꯗꯣ ꯁꯨꯃꯥꯏꯅ ꯇꯧꯁꯦ ꯌꯦꯡꯉꯒꯀꯣ꯫ ꯉꯁꯥꯏ ꯍꯥꯏꯈꯤꯗꯨꯅꯤ, ꯍꯦꯟꯅ ꯑꯃꯨꯛ ꯍꯦꯟꯅ 22, ꯅꯣꯏ 24 ꯃꯌꯥꯝ ꯐ꯭ꯔꯤꯗꯗꯤ ꯍꯥꯏꯔꯣꯏꯀꯣ, ꯑꯗꯨꯑꯣꯏꯁꯨ ꯌꯥꯝ ꯑꯍꯣꯡꯕ ꯃꯃꯜꯗ ꯄꯣꯠ ꯐꯪꯅꯤꯡꯉꯒꯗꯤ ꯁꯣꯏꯗꯅ ꯂꯥꯛꯍꯧꯔꯣ ꯃꯇꯝ ꯂꯩꯔꯤꯉꯩꯗ꯫ ꯑꯗꯣ ꯚꯤꯗꯤꯑꯣꯁꯦ ꯃꯇꯥꯡꯁꯦ ꯂꯣꯏꯁꯤꯜꯂꯒꯦ, ꯑꯩ ꯌꯨꯝꯗ ꯑꯃꯨꯛ ꯌꯧꯔꯔꯣꯏꯒꯦ꯫ ꯗꯗꯥꯒꯤ ꯗꯨꯀꯥꯟꯁꯦ ꯁꯨꯝ ꯂꯣꯏꯁꯤꯜꯂꯒꯦ ꯚꯤꯗꯤꯑꯣꯁꯦ꯫ ꯕꯥꯏ ꯕꯥꯏ꯫ ꯁꯥꯟꯇꯤ ꯂꯥꯎꯅꯤ꯫ ꯕꯥꯏ ꯇꯧꯔꯣ꯫ ꯃꯌꯥꯝ, ꯕꯥꯏ ꯕꯥꯏ꯫ ꯄꯥꯎꯂꯦꯟ꯫